ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ ꯏꯟꯚꯦꯁꯠꯅꯦ ꯀꯣꯛꯅꯣꯅ ꯇꯔꯥꯝꯅ ꯑꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤ ꯄꯨꯔꯒ ꯂꯥꯛꯆꯔꯤꯕ ꯋꯥꯔꯤ ꯑꯁꯤ ꯌꯥꯏꯗ ꯍꯥꯏꯔꯤꯕ ꯋꯥꯔꯤ ꯑꯁꯤ 713 ꯁꯨꯕ ꯁꯔꯨꯛ ꯑꯗꯨꯅꯤ ꯋꯥꯔꯤ ꯑꯁꯤ ꯀꯔꯤ ꯑꯣꯏꯔꯛꯄ ꯀꯔꯤ ꯊꯣꯔꯛꯄ ꯍꯥꯏꯕꯗꯨ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ ꯁꯥꯐꯕꯗꯨ ꯃꯥꯒꯤ ꯃꯅꯥꯏꯔꯣꯏ ꯑꯅꯤ ꯑꯗꯨꯅ ꯁꯒꯣꯜ ꯒꯥꯔꯤ ꯑꯗꯨ ꯂꯤꯁꯤꯡꯗꯨꯅ ꯍꯧꯔꯒ ꯑꯗꯨꯃꯛ ꯂꯥꯛꯂꯤ ꯆꯥꯎꯔꯕ ꯁꯅꯥ ꯀꯣꯅꯨꯡ ꯑꯗꯨꯒꯤ ꯃꯥꯏꯀꯩ ꯇꯝꯗꯨꯅ ꯂꯥꯛꯂꯤꯕ ꯁꯅꯥ ꯂꯝꯕꯤ ꯂꯝꯖꯥꯎ ꯑꯗꯨꯁꯨ ꯆꯥꯎꯈ꯭ꯔꯦ ꯃꯤꯅ ꯁꯤꯛꯅ ꯆꯥꯏꯅ ꯉꯝꯗꯕ ꯃꯈꯩ ꯁꯒꯣꯜ ꯒꯥꯔꯤ ꯐꯖꯈ꯭ꯔꯕ ꯑꯃ ꯊꯧꯔꯒ ꯂꯥꯛꯂꯤꯕꯗꯨ ꯌꯦꯡꯂꯤ ꯃꯅꯥꯏꯔꯣꯏꯕ ꯑꯃꯅ ꯃꯈꯣꯡ ꯅꯝꯂꯤ ꯁꯒꯣꯜ ꯒꯥꯔꯤ ꯃꯊꯛ ꯑꯗꯨꯗ ꯇꯣꯡꯅ ꯁꯥꯐꯕ ꯉꯛꯅ ꯌꯦꯡꯂꯤ ꯑꯀꯣꯏꯕꯒꯤ ꯐꯖꯔꯕ ꯃꯐꯝ ꯑꯁꯤꯗ ꯏꯊꯥ ꯊꯥꯖꯗꯅ ꯑꯣꯏꯔꯝꯂꯤꯕ ꯃꯑꯣꯡ ꯑꯁꯤ ꯎꯕꯗ ꯀꯌꯥꯗ ꯐꯖꯈ꯭ꯔꯕꯗꯨ ꯌꯦꯡꯒꯅꯤ ꯃꯈꯣꯏꯒꯤ ꯁꯤꯡꯒꯣꯏ ꯈꯨꯜ ꯍꯥꯏꯔꯤꯕꯁꯤꯕꯣ ꯌꯦꯡꯉꯨ ꯏꯅꯥꯏꯁꯥ ꯐꯖꯗ꯭ꯔꯥ ꯐꯖꯩ ꯏꯅꯤꯡꯊꯧ ꯀꯌꯥꯒꯤ ꯃꯇꯤꯛ ꯐꯖꯔꯤꯕꯅꯣ ꯑꯁ ꯑꯩꯈꯣꯏꯗꯤ ꯃꯤꯠꯐꯝꯕꯨ ꯍꯣꯡꯕ ꯉꯝꯗ꯭ꯔꯤ ꯑꯗꯨꯅꯤꯅꯦ ꯀꯌꯥꯒꯤ ꯃꯇꯤꯛ ꯆꯥꯎꯈꯠꯅ ꯃꯈꯣꯏꯅ ꯂꯩꯔꯝꯂꯤꯕ ꯑꯁ ꯐꯖꯈ꯭ꯔꯦ ꯁꯥꯔꯤꯕ ꯌꯨꯝ ꯀꯩꯁꯤꯡ ꯑꯁꯤꯁꯨ ꯀꯔꯤꯗꯕꯨ ꯆꯥꯡꯗꯝꯅꯔꯨꯒꯅꯤ ꯂꯪꯇ꯭ꯔꯤꯛ ꯍꯦꯛ ꯂꯪꯉꯤꯗ ꯀꯔꯝꯅ ꯇꯧꯔꯤꯕꯅꯣ ꯑꯩꯈꯣꯏꯒꯤ ꯌꯨꯝ ꯀꯩꯁꯤꯡ ꯑꯁꯤꯕꯣ ꯁꯤꯠ ꯍꯦꯛ ꯅꯥꯟꯕꯁꯤꯕꯣ ꯎꯅꯥ ꯑꯃꯇꯕꯨ ꯃꯇꯥꯏꯗ ꯇꯥꯔꯤ ꯑꯗꯨꯒ ꯂꯝꯕꯤꯒꯤ ꯃꯇꯥꯏ ꯑꯁꯤꯗ ꯆꯥꯎꯔꯕ ꯀꯩꯊꯦꯜ ꯀꯌꯥꯁꯨ ꯁꯥꯔꯤ ꯑꯁ ꯑꯣꯟꯊꯣꯛꯅ ꯐꯖꯅ ꯆꯥꯎꯈꯠꯈ꯭ꯔꯦꯗ ꯌꯦꯡꯉꯨꯅꯤ ꯅꯈꯣꯏꯕꯣ ꯆꯥꯎꯔꯕ ꯂꯝꯕꯤ ꯑꯁꯤꯕꯨ ꯎꯅꯗꯕꯅꯤ ꯍꯥꯏꯗꯅ ꯃꯇꯥꯏꯗ ꯀꯔꯤꯅꯣ ꯃꯔꯤꯡ ꯃꯔꯥꯡꯕ ꯄꯣꯠꯁꯛ ꯀꯌꯥ ꯑꯃꯁꯨ ꯌꯦꯛꯄꯒꯨꯝ ꯊꯥꯟꯕꯒꯨꯝ ꯇꯧꯔꯤꯕꯁꯤꯕꯨ ꯅꯠꯇꯦ ꯏꯅꯤꯡꯊꯧ ꯃꯁꯤ ꯌꯦꯛꯄ ꯅꯠꯇꯦ ꯇꯁꯦꯡꯅ ꯍꯥꯏꯔꯒꯗꯤ ꯅꯨꯃꯤꯗꯥꯡꯒꯤ ꯃꯇꯝꯗ ꯉꯥꯟꯅꯕꯒꯤꯗꯃꯛꯇ ꯀꯔꯤꯒꯨꯝꯕ ꯂꯪꯇ꯭ꯔꯤꯛ ꯂꯪꯕ ꯃꯀꯣꯏ ꯄꯥꯇ꯭ꯔ ꯑꯃꯗ ꯍꯥꯞꯂꯤ ꯍꯥꯏꯔꯒ ꯃꯈꯣꯏꯒꯤ ꯂꯝꯕꯤ ꯂꯝꯖꯥꯎ ꯑꯁꯤꯒꯤ ꯃꯇꯥꯏꯗ ꯌꯨꯡꯂꯤꯕꯅꯤ ꯃꯅꯨꯡ ꯑꯁꯤꯗ ꯌꯥꯎꯔꯤꯕꯁꯤꯅ ꯇꯟꯗꯟ ꯅꯤꯡꯖꯥꯎꯕꯤ ꯃꯩꯉꯥꯟꯕꯤ ꯍꯥꯏꯕꯗꯨꯅꯤ ꯃꯁꯤꯅ ꯃꯈꯣꯏꯒꯤ ꯂꯝꯕꯤ ꯂꯝꯖꯥꯎꯁꯤ ꯅꯨꯃꯤꯗꯥꯡꯒꯤ ꯃꯇꯝꯗ ꯑꯗꯨꯝ ꯈꯔ ꯃꯈꯩꯗꯤ ꯉꯥꯜꯂꯤ ꯌꯥꯝꯅ ꯆꯥꯎꯈꯠꯂꯤ ꯃꯈꯣꯏꯒꯤ ꯁꯤꯡꯒꯣꯏ ꯈꯨꯜ ꯑꯁꯤꯅꯤ ꯃꯁꯤꯒꯨꯝꯅ ꯆꯥꯎꯈꯠꯄ ꯃꯤꯔꯝꯂꯦꯟ ꯑꯁꯤꯗ ꯑꯇꯣꯞꯄ ꯃꯐꯝꯗ ꯂꯩꯔꯝꯒꯅꯤ ꯍꯥꯏꯕꯗꯤ ꯊꯥꯖꯗꯦ ꯍꯤꯡꯁꯥ ꯌꯩꯇꯝꯕꯅ ꯃꯤꯔꯝꯂꯦꯟ ꯑꯁꯤ ꯀꯣꯏꯅ ꯃꯥꯡ ꯊꯛꯍꯟꯈ꯭ꯔꯕ ꯀꯌꯥꯗꯨꯗꯁꯨ ꯃꯐꯝ ꯑꯁꯤ ꯌꯧꯗ꯭ꯔꯕꯅꯤꯅ ꯑꯀꯤ ꯇꯨꯖꯨꯡꯕꯁꯤ ꯀꯔꯤꯒꯤ ꯄꯣꯛꯂꯔꯣꯏ ꯑꯁꯨꯝꯅ ꯃꯈꯣꯏ ꯁꯒꯣꯜ ꯒꯥꯔꯤꯗꯨ ꯊꯧꯗꯨꯅ ꯂꯝꯕꯤꯗ ꯊꯦꯡꯅꯕ ꯃꯤꯑꯣꯏꯁꯤꯡꯗ ꯍꯪꯗꯨꯅ ꯂꯥꯛꯇꯨꯅ ꯎꯔꯦ ꯆꯥꯎꯔꯕ ꯅꯤꯡꯊꯧꯒꯤ ꯁꯅꯥ ꯀꯣꯅꯨꯡ ꯑꯗꯨ ꯁꯅꯥꯗ ꯁꯅꯥ ꯑꯁꯦꯡꯕꯅ ꯁꯥꯕ ꯁꯅꯥ ꯀꯣꯅꯨꯡ ꯃꯆꯨ ꯈꯛꯇ ꯃꯥꯟꯅꯕ ꯅꯠꯇꯦ ꯃꯗꯨ ꯎꯕꯗ ꯂꯥꯏ ꯄꯔꯤꯗꯤ ꯃꯌꯥ ꯀꯥꯈꯠꯂꯒ ꯎꯝꯁꯟꯒꯅꯤ ꯍꯥꯏꯕ ꯀꯥꯎꯈ꯭ꯔꯦ ꯃꯌꯥ ꯑꯗꯨꯗ ꯍꯌꯤꯡ ꯄꯥꯏꯁꯤꯟ ꯐꯥꯎꯕ ꯈꯪꯈꯤꯗꯦ ꯃꯃꯤꯠ ꯇꯔꯪ ꯄꯥꯡꯂꯤ ꯍꯥꯏꯔꯒ ꯂꯩꯉꯥꯡ ꯆꯥꯕ ꯍꯥꯏꯔꯤꯕ ꯅꯤꯡꯊꯧ ꯑꯁꯤꯒꯤ ꯁꯅꯥ ꯀꯣꯅꯨꯡ ꯑꯆꯨꯞ ꯐꯖꯈ꯭ꯔꯤꯕꯁꯤꯕꯨ ꯌꯦꯡꯂꯤ ꯈꯨꯜ ꯑꯁꯤꯒꯤ ꯃꯌꯥꯏꯃꯛꯇꯗ ꯁꯥꯕ ꯁꯅꯥ ꯀꯣꯅꯨꯡꯅꯤ ꯆꯥꯎꯈ꯭ꯔꯦ ꯑꯣꯟꯊꯣꯛꯅ ꯋꯥꯡꯕꯁꯨ ꯌꯥꯝꯅ ꯋꯥꯡꯉꯤ ꯁꯅꯥ ꯀꯣꯅꯨꯡ ꯑꯁꯤꯒꯤ ꯍꯦꯛ ꯆꯪꯐꯝ ꯑꯁꯤꯗꯒꯤ ꯍꯧꯔꯒ ꯅꯤꯡꯊꯧ ꯂꯥꯟꯃꯤ ꯐꯤꯃꯨ ꯁꯦꯠꯄ ꯀꯌꯥꯅ ꯄꯔꯦꯡ ꯂꯦꯞꯇꯨꯅ ꯂꯩꯔꯝ ꯃꯈꯨꯠꯇꯁꯨ ꯁꯥꯡꯂꯕ ꯊꯥꯡꯁꯥꯡ ꯄꯥꯏ ꯅꯤꯡꯊꯧ ꯀꯣꯜ ꯑꯁꯤꯁꯨ ꯑꯣꯟꯊꯣꯛꯅ ꯆꯥꯎꯈ꯭ꯔꯦ ꯐꯖꯔꯕ ꯂꯩꯀꯣꯜ ꯀꯌꯥꯅ ꯃꯐꯝ ꯈꯨꯗꯤꯡꯃꯛꯇ ꯂꯩꯇꯦꯡ ꯑꯣꯏꯅ ꯊꯝꯂꯤ ꯁꯒꯣꯜ ꯒꯥꯔꯤꯗꯨꯁꯨ ꯃꯛꯊꯧ ꯁꯤꯔꯛꯂꯕꯗ ꯃꯐꯝ ꯑꯁꯤꯗ ꯂꯩꯔꯝꯕ ꯃꯅꯥꯏꯁꯤꯡꯅ ꯏꯪꯒꯤꯠ ꯑꯃ ꯄꯤꯔꯛꯇꯨꯅ ꯃꯈꯣꯡꯅ ꯑꯃꯨꯛ ꯆꯪꯍꯜꯂꯛꯂꯤ ꯃꯇꯥꯏ ꯑꯃꯗ ꯁꯒꯣꯜ ꯒꯥꯔꯤꯗꯨ ꯊꯝꯂꯝꯃꯤ ꯅꯤꯡꯊꯧ ꯑꯣꯏꯔꯤꯕ ꯂꯥꯏ ꯄꯥꯔꯤꯒꯤ ꯃꯅꯥꯏꯔꯣꯏ ꯑꯍꯨꯝ ꯑꯗꯨꯅ ꯅꯥꯀꯜꯗ ꯊꯧꯒꯜ ꯌꯥꯔꯦ ꯍꯥꯏꯔꯒ ꯃꯍꯥꯛꯁꯨ ꯃꯁꯥꯒ ꯐꯟꯇꯣꯛꯇꯨꯅ ꯆꯪꯂꯤꯕꯅꯤ ꯑꯗꯨꯕꯨ ꯃꯈꯣꯏ ꯂꯥꯛꯄꯁꯤ ꯎꯔꯤꯕ ꯂꯥꯟꯃꯤꯁꯤꯡ ꯑꯗꯨꯅꯗꯤ ꯃꯈꯣꯏꯅ ꯂꯥꯛꯆ ꯁꯥꯔꯤꯕꯁꯤꯕꯨ ꯁꯣꯏꯗꯅ ꯂꯨꯔꯦꯜ ꯌꯥꯎꯗꯨꯅ ꯊꯣꯛꯂꯛꯄ ꯇꯥꯔꯦ ꯍꯥꯏꯗꯨꯅ ꯈꯟꯅꯔꯤ ꯁꯨꯃꯨꯛ ꯆꯪꯁꯤꯜꯂꯛꯂꯤ ꯑꯁꯣꯝꯗ ꯂꯦꯡꯁꯤꯟꯕꯤꯔꯛꯑꯣ ꯑꯉꯝꯕ ꯆꯥꯎꯔꯕ ꯁꯅꯥ ꯀꯣꯅꯨꯡ ꯑꯗꯨꯒꯤ ꯃꯅꯨꯡꯗ ꯆꯪꯕ ꯀꯥꯟꯗ ꯃꯌꯥꯏ ꯀꯥ ꯑꯣꯏꯅ ꯁꯥꯡꯅ ꯆꯥꯎꯅ ꯐꯝꯐꯝ ꯂꯥꯡ ꯀꯌా ꯑꯃꯁꯨ ꯊꯝꯅ ꯂꯩꯔꯝꯃꯤ ꯐꯝꯐꯝ ꯂꯥꯡꯁꯤꯡ ꯑꯗꯨꯗ ꯍꯦꯛꯇ ꯑꯉꯝ ꯑꯊꯧꯅ ꯄꯤꯛꯆꯣꯟꯅ ꯂꯩꯔꯝꯂꯤ ꯑꯉꯝ ꯑꯊꯧ ꯈꯛꯇ ꯅꯠꯇꯅ ꯌꯣꯏꯇꯣꯡ ꯈꯝꯗꯣꯡꯕ ꯏꯃꯨꯡ ꯃꯅꯨꯡꯒꯤ ꯃꯤꯑꯣꯏꯁꯤꯡꯅ ꯃꯅꯤꯡ ꯑꯁꯣꯝꯗꯁꯨ ꯄꯔꯦꯡ ꯁꯥꯅ ꯐꯝꯂꯤ ꯁꯅꯥꯒꯤ ꯐꯝꯐꯝ ꯂꯥꯡ ꯑꯗꯨꯗ ꯇꯔꯛꯅ ꯂꯥꯏ ꯄꯥꯔꯤ ꯑꯃꯗꯤ ꯆꯃꯣꯠꯅꯔꯕ ꯃꯅꯥꯏ ꯑꯍꯨꯝ ꯆꯪꯂꯛꯄꯗꯨꯗ ꯏꯀꯥꯏꯕꯁꯨ ꯄꯣꯛꯂꯝꯃꯤ ꯃꯅꯥꯏꯁꯤꯡ ꯑꯗꯨꯅ ꯂꯥꯏ ꯄꯥꯔꯤ ꯄꯨꯔꯞ ꯆꯪꯂꯛꯂꯦ ꯍꯥꯏꯔꯒ ꯅꯈꯣꯏ ꯃꯤꯌꯥꯝꯒꯤ ꯂꯨꯆꯤꯡ ꯄꯣꯔꯦꯜ ꯑꯣꯏꯔꯤꯕ ꯅꯤꯡꯊꯧ ꯑꯉꯝꯕ ꯆꯥꯎꯔꯕ ꯁꯅꯥ ꯀꯣꯅꯨꯡ ꯁꯤꯡꯒꯣꯏ ꯈꯨꯜ ꯑꯁꯤꯕꯨ ꯉꯥꯛꯄꯤ ꯁꯦꯝꯕꯤꯔꯤꯕ ꯑꯃꯗꯤ ꯍꯦꯟꯅ ꯃꯆꯨ ꯃꯃꯦꯜ ꯊꯣꯛꯅ ꯃꯤꯔꯝꯂꯦꯟ ꯑꯁꯤꯗ ꯆꯥꯎꯈꯠꯄꯒꯤ ꯃꯇꯣꯟꯂꯣꯝ ꯂꯩꯔꯤꯕ ꯈꯨꯜ ꯑꯁꯤꯒꯤ ꯅꯤꯡꯊꯧ ꯑꯣꯏꯔꯤꯕ ꯑꯍꯥꯟꯕꯃꯛꯇꯗ ꯂꯥꯏ ꯄꯔꯤ ꯑꯩꯍꯥꯛꯅ ꯏꯀꯣꯛꯅꯅ ꯈꯨꯔꯨꯝꯖꯔꯤ ꯂꯥꯏ ꯄꯔꯤ ꯊꯧꯒꯜꯂꯣꯟ ꯕꯦꯕꯥꯔ ꯃꯇꯤꯛ ꯆꯥꯅꯁꯨ ꯎꯠꯂꯝꯃꯤ ꯃꯐꯝ ꯑꯁꯤꯒꯤ ꯂꯩꯉꯥꯡ ꯆꯥꯕ ꯅꯤꯡꯊꯧꯗꯁꯨ ꯃꯕꯨꯛꯅꯤꯡ ꯄꯦꯜꯂꯤ ꯁꯣꯝꯗ ꯁꯅꯥꯐꯝ ꯂꯩꯔꯤꯕꯁꯤꯗ ꯂꯦꯡꯁꯤꯟꯕꯤꯔꯛꯎ ꯑꯗꯨꯒ ꯋꯥ ꯇꯥꯟꯅꯔꯁꯤ ꯅꯍꯥꯛꯀꯤ ꯑꯄꯥꯝꯕꯅ ꯀꯔꯤ ꯑꯗꯨꯒ ꯀꯔꯤꯒꯤꯗꯃꯛ ꯃꯐꯝ ꯑꯁꯤꯗ ꯂꯥꯛꯂꯤꯕꯅꯣ ꯍꯥꯏꯕꯗꯨ ꯁꯨꯒꯥꯏꯅ ꯇꯥꯛꯀꯗꯕꯅꯤ
Hek ubada lengang saba hairiba ningthau asi masamu asi yamna wang shawsu mali maki mareng bal mapadu dagina makhul ani fau u fangdana sana amasugi langtik langdaba fi amanasu illi lai parina mahangna lakpagi maram mahangna khul kaya khudum chankhai aduga mahangna pamliba sina karino haibado lengang saba hairiba ningthau asigi mafamda tamlari wa adu tabada akoibada famliba mioi singadunadi nokmi tauri nokti yamna nokning labani lakshas hariba boyo samata asiga haina maramdi makhoigi ningthau asiga yengna rurabadi lai pari asiri piktruk angang machamagumna makhoigi mamita uri lai pari so phana hai sabani nupada mioi mita wang sawa song saban phacha mioi amani adu makhoi ningthau asina di yamni laingang sabado nokmi na ha ningthau lai pari Koloi minglen su haibiri nahang nalagli ba sige apa madumak ay na kudak asiya pangtok lagani tawadabu nipa masani laibak among gining taw oy naribani nganga kibu wadi nganga si tawa hingna ba sena dabi ay gidi toy na madugumba laijani do laibak asigi ning taw ay na hayo famasi yabirak bagi damakta hanna tagatjari Sumna kudakta laingang saba ningthau asina manairoi singdi ingit pikai manairoi ani ohumna lai pari amadi manairoi ahum aduga loina mafam amada pusan kirami hausik pushalakliba mafam asi shauraba sanabung amagi mayaidani ningthau konung asigi manung amada laiba sanabung asida ningthau konung asidagi angam mathau sinba thungna matai da tillari sikakta sunatna ningthau golgi mari mata mioi pumnamak suna tingadabani kudak asida tillabani ayana kakhalam loina sinba thungna tillari lai pari adudi masaga noiduna masaga mukta mahagi lamba anaragani haiduna lairiban mata masina thorak ledo shau shanglaba laingang saba hairiba ningthau Maki mareng bala dudagi makul ani uaf hangna kupliwa fiyadusu aduma kupna sumtring na thukul lai pari gi manairoi ahum loina rakliba dudi madu uoda aki bama pukli wang sau krama ningthau gi masak adu ubada makhoi gi ningthau ni hadana lagliba se sungsoi na mai thiragani haiba fawa khangna makhoi na ingit piri lai pari da masi hantok khauronga lingaida labanaruda ai khoi soidana mai thiragani ining thau haidana adu lai pari manna da mathuna fawa hapidi ngasiri sab saba yengnaraga dabani haidana muktana laikai mina piksona makhoi ningthau konunga sige mioi khaktada mari mata khaktada yengnaba khonjamiam amata yawgada banati yenglibe singsi maru oiba mioi ngakai Nokli, lai pari gi masaktu uwala makhoi na di lai pari ase karama matik miyai siram miyoi bano haibado khangdi sumnagi maring zel khaba mangak maru sauba ningthau ma oina makhoi na ukhirami makhoi masin ninbu so sumna ngangnari leibak ahum mahangna ison ningthau thiraga ngamlak le hairaga ai khoi gi sauraba singoi khula sigi ningthau oiriba laingang saba sibu mahangna lamba naragani do haidana lagleba sibu masagi mamang makhongna thongna thijabaga chap manadro mani madudagi bau helabani kuda songsangi khakta ngairabani ha ina nokna laingang saba hairiba ningthau sigi mana kupliba fiedo manairoi ani lakle hairaga zara haina chingthakri manairoi ani adu fawba maki makhwang mapa khara hengkatna tawang madu ubada lai pari amadi ngakpana loikri manairoi ahomat laingang saba hairiba ningthau sidi mapamo mari pana mioi ama oiduna leramni sumnagi mapamo ani palebadagi khara chathare hairaga mapamo ani ama sulungduna leram matrang kare mapamum masing kaya amasu thokli madu ubada lai pari masado khara khajik hauksikta da khoktak sabagum tawi ngasai makhai di phanawang sauraba suma kiroda pambu mari ga palaga lairamba sidani ma mihulla da sengat kibagum tawi adu buni pa masan ningsa sor sang na honthari hairega mabu ninga asumna khali mapam mari ase thambu thekbu na podrok thiklaga loyena kari aina mihul singha charuni haibani ha Madu uwaduda manairoi ahum madude loire mapal thuksin di haibda khai maklak thak niklaban lai pari ki manak tu dalai ramadagi khara sathokle hairaga atai mioi singna lepli badugi maikai tamna lepri horel kari gumba mafam asidagi senthokpa yana bagi mawong ka su maikai gi yengna ba yaure laingang sabaning thauna lai pari nak siamlo
콩팜 셈오 굿팜 셈로 아이기 이빠모 머리야 시칵드나 콩 야우드러버슈 낭디 따라이는 로이신비기 하우직수 마담 레이리 가이고만 낭나 아이기 사옹 사반 아이기 이사이워 시키라두나 아토비 이나이로 야마가 람바나게 하이라버슈 아이나 마두 파우와 야가니 낭디 가리슈 라이테 티멘타 파이드나 아이기 사나 통학리바 이나이로 아마나 파우바 낭디 이라이라이나 남라가 푸버슈 남가니 하유 낭기 아빠마 하유 고동 샤바시 아이나 삐링아이다 아두 라이파리 아두 한타나가 낭락버두다 마학디 사오나 틴 하우크리 이짜짜 아이야 시부까나 하노 강다바 샤라다나 마학이 민나 야마나 파우바 아이부 남가니 하이바사이 아두바 혹시 아이나 한껏나 낭로바 야바나티 lambanar kara khonglaga khangni haibado ma thokan batabani lengang sawa ning thau sauri bana sa song saban napau mari aduga ngang thorak libo wafam aduga onthok na busana kheda adubu mioi mitau wang saura basu samudagi hena lumdana mapau mari panbana hakpu aina kari nungda kigada banati 낭구머리 탐구 탐고 사우 상가바 행사바 아마 파우바 아이나 따라 아이나 마이티바 삐바 ngamliba 라이파리니 마시바수 따죠 아마이바 돌레니 마사 랭엄 하이리바드수 아이기 이따오니 마가 옥사 마용 야나라바 아이 학니 마가 람바라바다 노프트라바 아이니 낭슈 와파마세 하이드링아이 마탐다 아이가 람바네드링아이 굿통나드링아이 마탐다 나사나 야나 콩팜 한독시하게 하이라버시 야이 나기 람나기 사우르버신 거이 콜라시 단 카야마 잉원다 카이독쇼 아도 와이바다 아라바디 나 토아이도 간비게 나 파마리에도 담보 택보금나 택징아이다 하하하하 까리 아이기 이콜 아이기 차나고는 것이다 락라 파우 왕한 감자오 혼마사리 강은이나랑 것이리 이야 이거 막 캐시기가 송시락리 라이파리 마이가 있담 라이파리도 사도 mga 이야 낭나가 나키야가 식반 나름들라이 북사옥사워 야브라 후이나 마통가 공부금네 강은이나 하이나 라이파리슈 니파두기 마파모 아니이드나 묵살락리버도 마키 마콘 아두나 탑 오나 파이라가 마크슈 아레임 파가 부톡라가 묵리 아마두나디 왕이 사오라버디나 마콘 아두나 남타락리 라이파리야시나 마콘 아니막두나 남카리 마파모 아니에도 마디 야우드리 아한바가시다 마파모 아니 카트니 라이파리가 묵나리마 아꼬이바기 안나마 타우싱 아마디 닝타우고이 마리마타 싱아두나 라오 콩나락리 할로이 닝타우 할로 마드 마탓 타들로이 코이 예응라게 이키엥나 사나봉가세 뿡사이사 헬로 사이나뿡가세 하이나 라우나락리 마나이로이 어홈마두디 미야마두기 콜라우두나가 히에나 파카란크리 마코이슈 간나 라오 ngam드라바슈 이닝타우 나틱 푸도 니파마 샤닝아 사이마 카이리 이닝타우 카게 칸제라마니 아두보 하우식디 이닝타우 아라이바 나빵어 부톡라가 나빵어 푸도 마코이기디 마나 얌라바슈 이닝타우기디 아이코이 샤우프록 샤우나 라이리 푸켓로 마쿠 아루 투디우 이닝타우 아이나 라우실 라이파리슈 마하키 마나이로이 어홈나가 짱토고 마카이 라우실락푸두다 마하키 헤나 마빵가로 푸독 닝부금 떠리 이야 강은이들아 하이나 막간나 먹고 아도 라잉앙기 샤바닝 타오도 이타핵 타지다 마카이 픽세라바슈 하이크루금나 라이파리야시 아도끼 마틱 칼라마두다 마콜 아니야시나 묵라바디 꾸이타라가니 하이나 마키 마콜 나마 아니야두나 묵 라이파리기 마랭 좀제 빠이르가 라키라 마포마두데기 랑키만 마콜 묵나라마도 타도크라가 난토크라가 라이파리에도 파니암 상나 실라가 샤이나뿡 샤나봉가 시기마시 야마디 야실라가 다크리 마코이는 라이리바시 샤나봉슈 샤이나봉슈 아니뿐 물람박 마짜마카니 차나고는 마시기만 데 탐바 이야 아이바나 학나 라크라랑 토락복사이 안강 마사페 타와고 마리낭디 알기 이메타 나샤노 왕샤우자라바슈 쇼이나 하이바게니 나파모 마리판자봉이 와니 강은이나 낭아이드나 라이프리 송사리 아마두수 망아이리 아이부 쇼이나 아이바 까이드나 하이바 강은이나 하이는 센실라가 마코이 아니마크 담담 하이나 쇼가이니 빅샤바기 와니 라이프리에도 쇼에 따롬미 마빵고 라이카바 마코이 아니도 아마가 그리기 딱나 나묵나리 아마그는 왕이 사우자라바쇼 라이프리와 빠기 락샤바쇼 남디 라잉앙 샤바드노 하이 라잉앙가나 하클람바나레 하이나 아이니 기비게다바 만라 라잉암 하이와 안강 페타와도 마학디 라이 마파 토렌 아마이바니 하이나 세가 카이나 살리바도 파우마 아이가 아묵당 람바나라바디 하이나 굿피앵라가 레이리바 미니 아이시
ꯅꯪꯒꯨꯝꯕꯗꯤ ꯊꯝꯕꯨ ꯊꯝꯀꯣ ꯑꯃꯥꯏꯕ ꯇꯣꯔꯦꯟ ꯑꯅꯤꯒ ꯏꯊꯟꯗꯒ ꯂꯝꯕꯥꯅꯒꯦ ꯍꯥꯏꯗꯅ ꯃꯨꯛꯂꯤꯕ ꯑꯩꯉꯣꯟꯗ ꯈꯪꯂꯕ꯭ꯔꯥ ꯇꯧꯔ ꯏꯌꯥ ꯍꯥꯏꯗꯅ ꯃꯨꯛꯂꯤ ꯂꯥꯏ ꯄꯔꯤ ꯑꯗꯨꯁꯨ ꯅꯪꯅ ꯑꯩꯁꯦ ꯀꯅꯥꯅꯣ ꯈꯪꯖꯗꯕꯒꯤ ꯋꯥꯅꯤ ꯃꯨ ꯅꯄꯥꯡꯒꯜ ꯑꯔꯩꯕ ꯃꯈꯩ ꯄꯨꯊꯣꯛꯎ ꯅꯈꯨꯠ ꯃꯔꯤꯃꯛ ꯁꯪꯅ ꯑꯩꯕꯨ ꯃꯨ ꯑꯗꯨ ꯂꯥꯏ ꯄꯔꯤꯅ ꯐꯅ ꯍꯥꯏꯖꯕꯒꯤ ꯋꯥꯅꯤ ꯑꯃꯁꯤꯅ ꯍꯦꯟꯅ ꯋꯥꯡ ꯆꯥꯎꯔꯕꯅꯤꯅ ꯃꯈꯨꯠꯁꯨ ꯃꯔꯤ ꯄꯥꯜꯂꯕꯅꯤꯅ ꯇꯞ ꯄꯥꯏꯔꯒ ꯃꯨꯛꯊꯠꯅꯕ ꯉꯝꯅꯗ꯭ꯔꯕꯁꯨ ꯂꯥꯏ ꯄꯔꯤꯕꯨ ꯃꯨꯛꯅ ꯏꯟꯕ ꯉꯝꯗ꯭ꯔꯕꯁꯨ ꯃꯈꯨꯠ ꯑꯗꯨꯅ ꯄꯥꯏꯔꯒ ꯂꯪꯕꯗꯗꯤ ꯇꯌꯥꯡꯅ ꯂꯪꯏ ꯑꯅꯤꯔꯛ ꯁꯨꯅ ꯂꯪꯂꯛꯄꯁꯤꯗꯗꯤ ꯂꯥꯏ ꯄꯔꯤ ꯐꯅꯌꯥꯝ ꯁꯥꯡꯅ ꯁꯤꯠꯂꯒ ꯃꯃꯥꯏꯗꯨ ꯎꯞꯁꯤꯜꯂꯒ ꯇꯥꯏ ꯍꯨꯛ ꯂꯥꯎꯅ ꯊꯪꯗꯕ ꯃꯤꯀꯨꯞꯇ ꯍꯧꯒꯠꯂꯤ ꯆꯩꯅꯥ ꯑꯃꯇ ꯈꯪꯗꯕꯒꯨꯝꯅ ꯑꯃꯨꯛꯀꯁꯨ ꯆꯣꯡꯁꯤꯜꯂꯛꯏ ꯃꯄꯥꯎ ꯃꯔꯤ ꯑꯗꯨꯒ ꯃꯍꯥꯛꯀ ꯃꯊꯟꯗꯒ ꯃꯨꯛꯅꯕꯗꯗꯤ ꯌꯥꯔꯔꯣꯏ ꯍꯥꯏꯕꯗꯣ ꯂꯥꯏ ꯄꯔꯤ ꯍꯧꯖꯤꯛ ꯂꯧꯁꯤꯡ ꯑꯃꯈꯛ ꯂꯥꯛꯂꯤ ꯑꯄꯪꯕ ꯑꯃꯒꯨꯝꯅ ꯑꯩꯅ ꯉꯁꯥꯏ ꯃꯈꯩ ꯃꯍꯥꯛꯅ ꯇꯧꯕ ꯂꯥꯂꯣꯡꯗ ꯍꯨꯌꯥꯏ ꯌꯥꯅ ꯑꯩꯅ ꯁꯥ ꯃꯌꯨꯡ ꯌꯥꯔꯤꯕꯁꯤ ꯃꯁꯤ ꯑꯄꯪꯕ ꯑꯃꯒꯤ ꯈꯣꯡꯊꯥꯡꯅꯤ ꯃꯍꯥꯛꯅ ꯇꯧꯔꯤꯕꯁꯤ ꯑꯩꯒꯤ ꯏꯄꯥꯡꯒꯜ ꯄꯨꯝꯅꯃꯛ ꯂꯧꯊꯣꯛꯅꯕ ꯍꯥꯏꯗꯨꯅ ꯇꯧꯔꯤꯕꯅꯤ ꯑꯗꯨ ꯑꯣꯏꯔꯕꯗꯤ ꯑꯩꯅ ꯀꯩꯗꯧꯕ ꯌꯥꯏ ꯃꯍꯥꯛꯀꯤ ꯃꯈꯨꯠ ꯃꯔꯤ ꯑꯁꯤꯒ ꯑꯩꯒ ꯃꯨꯛꯅꯕꯗꯤ ꯑꯣꯏꯊꯣꯛꯂꯔꯣꯏ ꯑꯩꯕꯨ ꯑꯃꯨꯛ ꯂꯥꯛꯇꯅ ꯂꯛꯂꯕꯗꯤ ꯏꯁꯥꯁꯤ ꯐꯅꯗꯤ ꯋꯥꯔꯒꯅꯤ ꯐꯔꯦ ꯇꯣꯏꯕ ꯇꯥꯔꯕꯗꯤ ꯃꯍꯥꯛꯅ ꯑꯩꯒꯤ ꯏꯅꯝ ꯀꯟꯈ꯭ꯔꯕꯁꯤꯗ ꯐꯨꯅꯤꯡꯕ ꯃꯈꯩ ꯐꯨꯖꯁꯅꯨ ꯏꯅꯝꯗꯨ ꯐꯨꯕꯗꯤ ꯊꯨꯟꯒꯨꯝꯕꯅꯤ ꯀꯔꯤꯁꯨ ꯈꯟꯕꯤꯗꯦ ꯃꯍꯥꯛꯀꯤ ꯃꯈ꯭ꯋꯥꯡ ꯑꯁꯤ ꯀꯣꯜꯂꯦ ꯍꯥꯏꯔꯒ ꯑꯩꯅ ꯂꯩꯃꯥꯏꯗ ꯃꯍꯥꯛ ꯏꯟꯊꯨꯒꯅꯤ ꯂꯥꯏ ꯄꯔꯤ ꯐꯜ ꯂꯥꯎꯅ ꯆꯣꯡꯁꯤꯟꯈ꯭ꯔꯦ ꯃꯈꯨꯠ ꯃꯨꯛꯅꯔꯝꯕꯗꯨꯗꯒꯤ ꯊꯥꯗꯣꯛꯂꯦ ꯍꯥꯏꯔꯒ ꯑꯗꯨꯒ ꯂꯩꯉꯥꯡ ꯆꯥꯕ ꯅꯤꯡꯊꯧ ꯑꯁꯤꯒꯤ ꯃꯈ꯭ꯋꯥꯡꯗ ꯎꯐꯛꯅ ꯅꯞꯄꯒꯨꯝꯅ ꯌꯣꯡ ꯌꯨꯕꯤ ꯀꯣꯟꯕꯒꯨꯝꯅ ꯀꯣꯟꯁꯤꯟꯈ꯭ꯔꯦ ꯑꯗꯨꯒ ꯀꯟꯅ ꯃꯨꯛꯂꯒ ꯈꯪꯏꯟ ꯏꯟꯕꯗꯨꯗ ꯑꯃꯗꯁꯨ ꯈꯨꯐꯝ ꯆꯥꯎꯗꯨꯅ ꯂꯩꯃꯥꯏꯗ ꯂꯣꯡꯊꯣꯛꯈ꯭ꯔꯦ ꯃꯗꯨꯗꯒꯤ ꯂꯥꯏ ꯄꯔꯤꯅ ꯃꯈ꯭ꯋꯥꯡꯗꯣ ꯀꯟꯅ ꯀꯣꯜꯂꯤ ꯆꯦꯠꯅ ꯃꯈ꯭ꯌꯥꯠ ꯆꯤꯛꯄ ꯃꯈꯩ ꯈꯪꯕꯗꯣ ꯍꯥꯏꯗꯅ ꯃꯆꯤꯜꯗꯁꯨ ꯁꯣꯜꯂꯤ ꯑꯃꯗꯨꯅ ꯇꯤꯀꯤ ꯍꯣꯠꯄꯒꯨꯝꯅ ꯇꯧꯏꯅꯤ ꯇꯤꯀꯤ ꯍꯣꯠꯄꯒꯨꯝꯅ ꯇꯧꯔꯤꯅꯤ ꯊꯥꯗꯣ ꯑꯩ ꯏꯁꯥꯁꯤ ꯂꯩꯇꯥꯐꯝ ꯉꯝꯗ꯭ꯔꯦ ꯍꯥꯏꯗꯅ ꯑꯃꯗ ꯐꯦꯡ ꯅꯣꯛꯏ ꯂꯥꯏ ꯄꯔꯤꯅ ꯀꯟꯅ ꯃꯨꯛꯂꯤꯕꯅꯤ ꯍꯥꯏꯗꯨꯅ ꯇꯧꯔꯤꯕꯗꯣ ꯃꯉꯣꯟꯗꯗꯤ ꯍꯪꯒꯣꯏꯕꯒꯨꯝ ꯊꯣꯛꯂꯤ ꯂꯥꯏ ꯄꯔꯤꯅ ꯃꯁꯤꯃꯁꯨ ꯌꯥꯎꯔꯤ ꯃꯍꯥꯛꯁꯨ ꯑꯔꯥꯏꯕ ꯃꯤꯑꯣꯏꯕ ꯑꯃꯗꯤ ꯑꯣꯏꯔꯝꯗ꯭ꯔꯦꯗꯅ ꯃꯈ꯭ꯋꯥꯡ ꯀꯣꯟꯕꯁꯤꯃꯁꯨ ꯐꯅ ꯀꯟꯅ ꯃꯨꯛꯂꯕꯁꯨ ꯃꯉꯣꯟꯗꯗꯤ ꯍꯪꯒꯣꯏ ꯍꯣꯠꯄꯒꯨꯝꯅ ꯇꯧꯔꯅꯤ ꯑꯗꯨꯗꯤ ꯑꯩ ꯀꯩꯗꯧꯁꯤꯒꯦ ꯃꯍꯥꯛꯀ ꯁꯥ ꯃꯌꯨꯡ ꯌꯥꯗ꯭ꯔꯤꯉꯩꯗ ꯋꯥꯈꯜꯁꯤ ꯇꯔꯥ ꯊꯣꯛꯅ ꯍꯥꯟꯅ ꯈꯟꯊꯔꯝꯂꯕꯗꯤ ꯃꯍꯥꯛꯄꯨ ꯃꯥꯏꯊꯤꯕ ꯄꯤꯅꯕ ꯂꯥꯂꯣꯡ ꯑꯗꯨꯁꯨ ꯑꯩꯅ ꯈꯪꯂꯝꯒꯗꯕꯅꯤ ꯑꯗꯨꯕꯨ ꯍꯧꯖꯤꯛꯇꯤ ꯃꯗꯨꯒꯤ ꯃꯇꯝ ꯂꯩꯇ꯭ꯔꯦ ꯑꯩꯒꯤ ꯏꯁꯥꯁꯤꯁꯨ ꯋꯥꯕ ꯁꯨꯝ ꯍꯦꯟꯖꯤꯜꯂꯛꯄꯒꯨꯝ ꯇꯧꯏ ꯐꯔꯦ ꯑꯀꯣꯏꯕꯁꯤꯗ ꯑꯩꯅ ꯃꯍꯥꯛꯅ ꯃꯈꯨꯠ ꯍꯥꯏꯔꯛꯄ ꯃꯍꯥꯛꯅ ꯆꯣꯡꯁꯤꯜꯂꯛꯄ ꯈꯨꯗꯤꯡꯃꯛ ꯂꯤꯠꯅ ꯆꯠꯂꯒꯤ ꯂꯥꯏ ꯄꯔꯤ ꯂꯥꯛꯈꯤꯔ ꯑꯃꯨꯛ ꯏꯟꯇꯔꯨꯡ ꯃꯁꯥꯗ ꯐꯜ ꯂꯥꯎꯅ ꯆꯦꯟꯊꯣꯛꯈꯤ ꯑꯗꯨꯒ ꯑꯀꯣꯏꯕ ꯃꯈꯨꯠ ꯈꯠꯂꯒ ꯂꯥꯎꯅꯤ ꯅꯪꯅ ꯉꯝꯃꯗꯤ ꯑꯩꯕꯨ ꯇꯥꯟꯅꯖꯔꯨ ꯂꯥꯎꯅꯤ ꯍꯥꯏꯗꯨꯅ ꯂꯥꯏ ꯄꯔꯤ ꯎꯁꯤꯠ ꯊꯑꯣꯏꯗꯕꯒꯤ ꯃꯑꯣꯡꯗ ꯅꯤꯄꯥ ꯑꯁꯤꯗ ꯇꯧꯏ ꯑꯅꯤ ꯑꯁꯤ ꯑꯉꯥꯡ ꯃꯆꯥ ꯑꯅꯤꯅ ꯂꯥꯛꯅ ꯐꯥꯅ ꯁꯥꯟꯅꯕꯒꯨm ꯇꯧꯏ ꯏꯍꯥꯟ ꯍꯥꯟꯕꯗꯤ ꯃꯑꯣꯡ ꯇꯧꯕꯁꯤ ꯍꯦꯛꯇ ꯐꯨꯒꯥꯏ ꯆꯈꯥꯏꯅꯗꯅ ꯏꯈꯦꯡ ꯂꯥꯏꯃꯨ ꯇꯥꯏꯅꯒꯗꯕ ꯃꯥꯜꯂꯨꯔꯕꯅꯤ ꯑꯀꯣꯏꯕꯗꯨꯗ ꯌꯦꯡꯂꯤꯕ ꯚꯥꯕꯣꯛ ꯑꯣꯏꯔꯤꯕ ꯑꯉꯝ ꯑꯊꯧꯁꯤꯡ ꯑꯃꯗꯤ ꯏꯃꯨꯡ ꯃꯅꯨꯡꯒꯤ ꯃꯤꯑꯣꯏꯁꯤꯡ ꯑꯗꯨꯗꯤ ꯃꯈꯣꯏꯗꯤ ꯃꯁꯥꯗꯣ ꯀꯨꯝꯍꯩ ꯑꯃ ꯑꯣꯏꯅ ꯌꯦꯡꯕꯗꯣ ꯐꯥꯒꯤ ꯇꯥꯁꯤꯜꯂꯛꯄꯒꯨꯝ ꯇꯧꯕꯗꯨꯗ ꯏꯇꯦ ꯊꯔꯛꯂꯛ ꯂꯥꯎ ꯈꯣꯡꯂꯝꯕꯗꯨꯁꯨ ꯂꯦꯞꯈ꯭ꯔꯦ ꯂꯥꯏ ꯄꯔꯤꯅ ꯃꯁꯤ ꯄꯨꯝꯅꯃꯛ ꯈꯪꯕꯅꯤꯅ ꯃꯕꯨꯗꯤ ꯃꯔꯣꯛꯁꯤꯡ ꯊꯥꯗꯔꯛꯂꯤꯕꯅꯤ ꯅꯤꯄꯥ ꯑꯁꯤ ꯁꯥꯕ ꯄꯥꯡꯒꯜ ꯁꯤꯖꯤꯟꯅꯔꯒ ꯂꯝꯕꯥꯅꯕꯗꯤ ꯌꯥꯔꯣꯏꯗꯧꯔꯦ ꯑꯆꯝꯕ ꯑꯃ ꯑꯣꯏꯔꯝꯗ꯭ꯔꯦ ꯈꯪꯂꯛꯄꯗꯒꯤ ꯑꯀꯣꯏꯕꯗꯨꯗ ꯀꯣꯏꯆꯦꯟ ꯆꯦꯜꯂꯤ ꯅꯤꯄꯥꯗꯨꯁꯨ ꯀꯣꯏꯅ ꯆꯦꯟꯅ ꯇꯥꯟꯅꯔꯛꯂꯤ ꯑꯗꯨꯕꯨ ꯂꯥꯏ ꯄꯔꯤꯕꯨ ꯇꯥꯟꯅꯕ ꯐꯪꯂꯝꯗꯦ ꯁꯤꯠ ꯆꯤꯜꯂꯒ ꯂꯥꯏ ꯄꯔꯤꯗ ꯄꯨꯡꯁꯦꯟꯗ ꯆꯦꯜꯂꯤ ꯂꯥꯏ ꯄꯔꯤꯒꯤ ꯃꯅꯥꯏꯔꯣꯏ ꯑꯍꯨꯝ ꯑꯗꯨꯗꯤ ꯑꯃꯨꯛꯇ ꯑꯣꯏꯕ ꯊꯤꯛ ꯅꯣꯛꯂꯤ ꯃꯆꯤꯜ ꯑꯗꯨ ꯃꯦꯟꯁꯤꯜꯂꯦ ꯍꯥꯏꯔꯒ ꯅꯪꯅ ꯀꯣꯏꯇꯥꯟ ꯇꯥꯟꯅꯕꯁꯨ ꯁꯥꯔꯤ ꯏꯅꯥꯏꯔꯣꯏ ꯍꯥꯏꯗꯨꯅ ꯂꯥꯎꯈꯤ ꯈꯪꯍꯧꯗꯅ ꯃꯥꯒꯤ ꯃꯥꯏꯀꯩ ꯇꯝꯅ ꯆꯥꯎꯔꯕ ꯎꯇꯨꯞ ꯑꯃꯈꯛ ꯂꯪꯁꯤꯜꯂꯛꯏ ꯇꯥꯞ ꯑꯣꯛꯈ꯭ꯔꯦ ꯂꯩꯉꯥꯡꯒꯤ ꯆꯥꯕꯅ ꯎꯇꯨꯞ ꯑꯁꯤꯁꯨ ꯑꯆꯝꯕ ꯎꯇꯨꯞ ꯅꯠꯇꯦ ꯎꯇꯨꯞ ꯑꯁꯤꯒꯤ ꯃꯇꯣꯜ ꯑꯁꯤꯗ ꯌꯨꯄꯤꯒꯨꯝꯂꯕ ꯃꯆꯤꯜ ꯇꯨꯝꯂꯕ ꯀꯌꯥ ꯑꯃꯁꯨ ꯄꯥꯜꯂꯤ ꯃꯁꯤꯅ ꯑꯃꯨꯛ ꯂꯥꯏ ꯄꯔꯤꯗ ꯐꯪꯈ꯭ꯔꯕꯗꯤ ꯂꯥꯏ ꯄꯔꯤꯗꯤ ꯐꯤꯕꯝ ꯆꯥꯔꯣꯏꯗꯧꯔꯤ ꯃꯍꯨꯠ ꯍꯨꯠꯅ ꯐꯤꯕꯝ ꯑꯃ ꯇꯥꯔꯣꯏꯗꯧꯔꯤ ꯃꯗꯨ ꯎꯕꯗ ꯂꯥꯏ ꯄꯔꯤ ꯃꯛꯂꯥꯡꯅꯤ ꯑꯁꯨꯝꯅꯁꯨ ꯆꯦꯟꯅ ꯂꯥꯎꯔꯤ ꯅꯤꯡꯊꯧ ꯂꯩꯉꯥꯡ ꯆꯥꯕ ꯈꯨꯠꯂꯥꯏ ꯑꯃꯠꯇ ꯌꯥꯎꯅꯗꯅ ꯂꯝꯕꯥꯟ ꯑꯁꯤ ꯍꯥꯏꯔꯒ ꯀꯔꯤ ꯈꯨꯠꯂꯥꯏ ꯅꯄꯥꯎ ꯃꯔꯤ ꯄꯥꯜꯂꯤ ꯃꯇꯤꯛ ꯑꯩꯅ ꯍꯨꯛꯂꯛꯅꯕ ꯋꯥꯔꯤꯉꯩꯗ ꯈꯨꯠꯂꯥꯏ ꯑꯃꯃꯨꯛ ꯌꯥꯎꯁꯤꯜꯂꯛꯂꯕ ꯂꯩꯉꯥꯡ ꯆꯥꯕꯅ ꯑꯩ ꯈꯛꯇ ꯅꯠꯇꯦ ꯄꯥꯏꯒꯗꯧꯔꯤꯕꯁꯤ ꯅꯪꯒꯤ ꯑꯄꯥꯝꯕ ꯈꯨꯠꯂꯥꯏꯁꯨ ꯍꯥꯏꯀꯣ ꯑꯗꯨꯗꯤ ꯀꯔꯤ ꯍꯥꯏꯁꯤꯒꯦ ꯑꯩꯒꯤ ꯑꯄꯥꯝꯕ ꯈꯨꯠꯂꯥꯏ ꯑꯩꯗꯤ ꯈꯨꯠꯂꯥꯏ ꯄꯥꯏꯕꯁꯦ ꯍꯩꯅꯔꯣꯏꯗꯧꯔꯤꯗ ꯐꯩ ꯑꯩꯒꯤ ꯆꯣꯡꯒꯣꯏ ꯑꯃꯈꯛ ꯄꯤꯌꯨ ꯅꯪꯅ ꯄꯥꯏꯔꯤꯕ ꯈꯨꯠꯂꯥꯏꯗꯨꯅ ꯊꯣꯝꯊꯕꯗ ꯆꯪꯂꯣꯏꯗꯕ ꯆꯣꯡꯒꯣꯏ ꯏꯅꯥ ꯏꯁꯥ ꯂꯥꯎꯈꯤꯕꯗꯨ ꯉꯥꯏ ꯆꯣꯡꯒꯣꯏ ꯑꯄꯥꯛꯄ ꯂꯨꯝ ꯂꯥꯎꯔꯕ ꯑꯃꯈꯛ ꯂꯥꯏ ꯄꯔꯤꯒꯤ ꯃꯥꯏꯀꯩ ꯇꯝꯅ ꯂꯪꯁꯤ ꯂꯥꯏ ꯄꯔꯤ ꯐꯟ ꯆꯣꯡꯈꯠꯂꯦ ꯍꯥꯏꯔꯒ ꯆꯣꯡꯒꯣꯏꯗꯨ ꯇꯥꯞ ꯂꯥꯎꯅ ꯑꯣꯛꯈ꯭ꯔꯦ ꯃꯁꯤꯒꯤ ꯆꯣꯡꯒꯣꯏꯁꯤꯗꯤ ꯐꯔꯦ ꯉꯥꯛꯆꯧꯗꯣ ꯅꯪꯒꯤ
아이기 콜라시나 타바다 쌍로이다바 송고에도다 아이기 깔라바 사푸나 톰타락바다 나도 넘버에 영자오 아하하하 이들 마쿠 마리에도나 시나 파이레가 우또 마토올 요피 마칠 톰라바고 마이하오리바도나 락락 정신은 라이퍼리 마이까이처럼 톰제리 라이퍼리수 파나카나 낙나보 나바니 아두 송고에도나 낙바다 마샤파보 야오나 파냠 창나 한토포금 송토포금 더 요시 마시디 비오마 오이더리다 그럼도나 마시기 닝타워 시부 사마용 야시기 묵나 오이는 온타시랑 묵나 다우라바디 소이리 마항남 코파이 방기보다 남천기보다 아이돔 로이 닝사소라돔 호원만 남들이 어도이바 다라바디 파이 하이든 라이바리 송고이도 시나 파이리 하이리가 니바드나 톰락 니바도 마학 정신나랑 나토 니바시는 마이하키 마이까이타마 톰타락바 nga이리 마학나도 니바시기 마이까이타마 송고이도 ngakna 송실 니바드수 마닝 아도막 할리 마드디기 강가우드네 라이바리나 마기 송고이도 마쿠 아니모토로 시나 파이리 하이리가 니바시는 파이리바 쿨라이드기 마이까이탐 굿파이파 모두다 송실레가 톰진마다 쿨라이도 락드라마 쿨라드기 나톡라가 딱리 당나오미 굽다 라이바리 니바드노 쿨라이도 럭굿바 낭드입니다 마기 송고이 타탈롬 라우라바두고 바나나 니바시기 생사이와 바두다 복 롱으로 타진크리 니바둥이 학디 따랑시었더니 마코고도 우르우르 nga오르가 라이리 Manayo singbula o haibagi matagom manakta sensilo haibagi matagom makut hairamle hairega laingang sabaning tho laimaya bom long tasin madudigi khangogna maki manairo sing saina pungasigi akoyuda sanglambado sensinarge lai parida timen ta thamna henselakano haiduna hai kari aina mahak mai thiba pirabani karigina khoire thinglibano mahakpu aina hausik chapchaba wangang bapan manairo sing nipanang makhal tarkan masinang nangambanati ining tawasi sengsayo masida thakibadi ngak pothan gedaban nak sengselagano sangsilaglabadi nak ai khoi miam changle khairaga khatokani lai pari madu fawo kidi maki mai kai tamna timenta gi masil tamlaga lai bedo maki sungoi no pom thale timenta no mai ai thikangti khanglabra ngamlaba maktida ngambanati ngak pothan ye ka kai nga khaibaga susai ai no masida ka hina muklu basiyaro ngai batabani 손톱 나비 와카이다 약당 시엔종나 사나바시다 히다부 샤마 방가우 묵나람로 거리누 오이롱고다바 아이로 막다라이다라이나 마이티바 삐방강가니 마하나 마시오이바 다이 알라말 싱나 로싱나 사무 파이 하이나바도 아이 바리수 와칼라두다 아이 역시 로라바니 마학나 시기야 시데 아로이바 오이가 도리브라 하이다나 아두 마학 탕가오이 곱다 마기 바이라키 로싱아마디 마구 마포 마항나 타우잔 비바금 우레드나 마항나 파이바 송고에드나 빠르나 타진 키바드다 송고에드나가 룸마니 마기 사포에드나 깐마니 쟁사이마 빠득 오이바니 원타 키바니 미국가라기 마뚱다 닝타오도 와칼 타락바가 마쿠 아두 탕갔나 나시기 사이나바시 마탕가시데 로이실라시 하이든 잉깃 비라이 닝타오도 와라 나마타 낭나다 마나이로이 싱나 사나쿠누 아솜다 아묵 부산크 라이 파리야마데 마나이로이 어호무드 리에빠가 레호이 kaino iningthaw hausikitabu iningthaw na ngambiraba natrane laimairabu turabade haugat kakatpa ngamdrabani aduma angam masaknabani lai parina inairoi sa makhoi khullasi gi sanabisina tongale ai khoina kholau thadana masida akan bawai season naruba su yabanati mawong yengsi karugumba phibam mata ama sharak thrabadi aine kari tawraki haibado nakhoi yengdi yeng lao makhoi matung inaraga sangsi ai khoi mingam tangam ba haibududi hoiba tabani ngasidi haidana lai pari manayo singaduga muk sangkai laingang sabo hoina satkhibdugi matung inakhiram numisigi nungthilgi matam yoksilakli nakalamarom nar amukam doriba tingdum mama ibudo thangsing singdo ladugi mapaga manana wangna pairig leiribado madugi mathak aduda makhoi hom no khedana singdom masa asida palambo wahi kaya sai makhoi khaktanata isagol singadusu mabuk pena saba thakpa mafam asiradi phang saphabana mayombi thaja asum oirakani haibadi kaidawnungda thasirodabani ngaktra masima pumaki khudoni ai hoina ngammanati asaidi sibu siragadra aidan khalurabani ne ngarang yai tamagi maumaduda mayombina pumnamaksi saphaba ita thajena ai khoibu kandioni mahakti lahaiga pangkak oiramli ai khoina khanglu tabagi wani
ꯊꯥꯖꯅ ꯅꯈꯣꯏꯅ ꯄꯪꯊꯥꯗ ꯊꯥꯒꯠꯄꯤꯔꯦ ꯑꯩꯕꯨ ꯑꯩꯗꯤ ꯀꯔꯤꯁꯨ ꯈꯪꯕ ꯅꯠꯇꯦꯀꯣ ꯑꯩꯗꯤ ꯏꯇꯥꯅ ꯍꯛꯅ ꯍꯥꯏꯕꯗꯨ ꯏꯜꯂꯨꯕꯗꯒꯤ ꯃꯄꯥ ꯆꯥꯅꯈꯤꯗꯅ ꯑꯣꯏꯈꯤꯕꯅꯤ ꯑꯗꯨꯕꯨ ꯏꯇꯥ ꯉꯛꯇꯕꯗꯤ ꯉꯝꯗꯦ ꯆꯤꯡꯗꯨꯝ ꯑꯁꯤ ꯄꯤꯛꯆꯔꯕ ꯑꯇꯩ ꯆꯤꯡꯗꯨꯝꯁꯤꯡꯒ ꯆꯥꯡꯗꯝꯅꯕꯗ ꯏꯄꯤꯛ ꯄꯤꯛꯂꯕꯁꯨ ꯑꯃꯔꯣꯝꯗꯗꯤ ꯃꯤꯑꯣꯏꯕ ꯈꯣꯏꯅ ꯂꯩꯕ ꯆꯥꯕꯗ ꯆꯞ ꯆꯥꯔꯕ ꯆꯥꯎꯔꯕ ꯆꯤꯡꯗꯨꯝ ꯑꯃꯅꯤ ꯃꯁꯤꯕꯨ ꯍꯦꯛ ꯐꯨꯀꯠꯂꯦ ꯍꯥꯏꯔꯒ ꯄꯥꯏꯈꯠꯂꯛꯂꯤꯕꯁꯤꯕꯨ ꯑꯗꯨꯕꯨ ꯏꯇꯥ ꯃꯁꯤꯕꯨ ꯑꯃꯨꯛ ꯂꯩꯃꯥꯏꯗ ꯍꯟꯅ ꯇꯥꯔꯛꯂꯣꯏꯗꯣꯔꯤꯕ ꯖꯥꯠꯂꯥ ꯀꯔꯤꯒꯨꯝꯕ ꯇꯥꯔꯛꯂꯒꯗꯤ ꯀꯝꯗꯧꯒꯅꯤ ꯃꯥꯌꯣꯝꯕꯤꯅ ꯍꯦꯔ ꯏꯇꯥ ꯃꯗꯨꯃꯛꯁꯨ ꯈꯟꯈꯤꯒꯅꯨ ꯃꯁꯤꯗꯤ ꯑꯩꯈꯣꯏꯗ ꯏꯇꯥꯅ ꯍꯪꯂꯛꯀꯗꯕ ꯅꯠꯇꯦ ꯑꯩꯈꯣꯏꯅ ꯏꯇꯥꯗ ꯍꯪꯒꯗꯕꯅꯤ ꯏꯇꯥꯒꯤ ꯃꯇꯤꯛ ꯃꯤꯌꯥꯏꯅ ꯆꯤꯡꯗꯨꯝ ꯃꯆꯥꯁꯤ ꯄꯨꯔꯤꯕꯅꯤ ꯃꯗꯨꯅ ꯏꯇꯥ ꯀꯩꯗꯧꯅꯨꯡꯗ ꯏꯁꯥ ꯅꯥꯕ ꯆꯣꯛꯊꯕ ꯌꯥꯗꯦ ꯑꯩꯈꯣꯏ ꯑꯍꯥꯎꯕ ꯆꯤꯟꯖꯥꯛ ꯆꯥꯔꯦ ꯍꯥꯏꯔꯒ ꯆꯤꯡꯗꯨꯝ ꯃꯆꯥ ꯑꯁꯤꯗ ꯂꯩꯒꯗꯕꯅꯤ ꯁꯥꯐꯕꯅ ꯍꯥꯏꯁꯨ ꯍꯥꯏꯕꯅꯤ ꯊꯥꯖ ꯃꯥꯌꯣꯝꯕꯤ ꯑꯩꯈꯣꯏ ꯃꯐꯝ ꯑꯁꯤꯗ ꯁꯨꯝ ꯂꯩꯕꯗꯤ ꯑꯃꯔꯣꯝꯗꯗꯤ ꯅꯨꯡꯉꯥꯏꯐꯝ ꯈꯪꯂꯣꯏ ꯀꯔꯤꯒꯤꯅꯣ ꯅꯤꯄꯥ ꯃꯐꯝ ꯑꯁꯤꯗ ꯑꯩꯈꯣꯏ ꯂꯩꯕꯗ ꯅꯨꯡꯉꯥꯏꯐꯝ ꯈꯪꯂꯣꯏ ꯍꯥꯏꯕꯗꯤ ꯑꯩꯈꯣꯏꯁꯤꯡ ꯑꯁꯤꯅ ꯃꯐꯝ ꯑꯁꯤꯗꯃꯛ ꯂꯩꯊꯣꯛꯄ ꯇꯥꯔꯕꯗꯤ ꯀꯔꯤꯒꯨꯝꯕ ꯌꯥꯏ ꯇꯝꯕꯗꯨꯅ ꯑꯇꯣꯞꯄ ꯇꯥꯏꯕꯪ ꯀꯅꯥꯒ ꯊꯦꯡꯅꯔꯨꯔꯣ ꯅꯠꯇ꯭ꯔꯒ ꯈꯨꯟꯗꯥꯕ ꯇꯥꯏꯕꯪꯁꯤꯡꯗ ꯆꯪꯁꯤꯜꯂꯨꯔꯣ ꯈꯨꯜ ꯑꯗꯨ ꯄꯨꯡꯇꯨꯝ ꯇꯨꯝꯂꯣꯏꯗ꯭ꯔꯥ ꯃꯗꯨꯁꯨ ꯑꯩꯈꯣꯏꯅ ꯈꯪꯅ ꯌꯥꯏ ꯇꯝꯕꯗꯨꯒꯤ ꯂꯤꯈꯨꯜ ꯂꯤꯗꯨꯅ ꯃꯍꯥꯛꯄꯨ ꯑꯩꯈꯣꯏꯅ ꯀꯔꯤꯒꯨꯝꯕ ꯃꯇꯝꯗ ꯈꯨꯗꯨꯝ ꯆꯟꯅꯕ ꯍꯣꯠꯅꯕ ꯇꯥꯏ ꯃꯥꯌꯣꯝꯕꯤ ꯇꯨꯃꯤꯟꯅ ꯂꯩꯈ꯭ꯔꯦ ꯊꯥꯖꯅ ꯏꯄꯪ ꯄꯪꯕ ꯃꯈꯩ ꯃꯗꯨꯗꯤ ꯑꯩꯈꯣꯏꯒꯤ ꯏꯉꯛ ꯑꯁꯤ ꯊꯥꯡꯁꯤꯜꯂꯒ ꯀꯛꯄꯤꯔꯣ ꯍꯥꯏꯕꯒ ꯆꯞ ꯃꯥꯟꯅꯔꯣꯏꯗ꯭ꯔꯣ ꯁꯥꯐꯕ ꯃꯗꯨꯗꯤ ꯀꯩꯗꯧꯅꯨꯡꯗ ꯇꯧꯔꯣꯏꯗꯕꯅꯤ ꯊꯥꯖ ꯑꯃꯨꯛꯇ ꯉꯥꯏꯈꯣ ꯅꯪꯅ ꯃꯃꯥꯡꯒꯤ ꯃꯇꯝꯗ ꯌꯥꯏ ꯇꯝꯕꯒꯤ ꯃꯇꯤꯛ ꯃꯌꯥꯏ ꯑꯁꯤ ꯈꯪꯖꯗꯕꯒꯤ ꯋꯥꯅꯤ ꯑꯗꯨꯕꯨ ꯌꯥꯏ ꯇꯝꯕꯁꯤꯅ ꯆꯪꯂꯛꯇꯅꯕꯒꯤꯗꯃꯛꯇ ꯅꯈꯣꯏꯒꯤ ꯃꯤꯇ꯭ꯔꯪ ꯈꯨꯜ ꯑꯗꯨꯗ ꯃꯤꯇ꯭ꯔꯪꯒꯤ ꯃꯍꯩ ꯀꯌꯥꯅ ꯉꯥꯛ ꯁꯦꯜꯂꯤ ꯍꯥꯏꯕꯗꯨꯃꯗꯤ ꯅꯍꯥꯛꯅꯁꯨ ꯈꯪꯗꯨꯅ ꯂꯥꯛꯂꯤꯕꯅꯤ ꯑꯩꯈꯣꯏꯒꯤ ꯈꯨꯜ ꯑꯗꯨꯗ ꯆꯪꯗꯅꯕꯒꯤꯗꯃꯛꯇ ꯆꯪꯕ ꯀꯤꯕꯒꯤꯗꯃꯛꯇ ꯈꯨꯟꯖꯥꯁꯤꯡꯅ ꯑꯃꯗꯤ ꯃꯤꯇ꯭ꯔꯪ ꯃꯄꯤ ꯑꯗꯨꯅ ꯂꯥꯡꯉꯒ ꯊꯥꯛꯂꯤꯕꯅꯤ ꯑꯗꯨꯅ ꯑꯇꯣꯞꯄ ꯈꯨꯜ ꯑꯃꯗ ꯌꯥꯏ ꯇꯝꯕꯁꯤꯅ ꯊꯨꯡꯂꯨꯔꯣ ꯈꯨꯜ ꯑꯗꯨ ꯑꯀꯤ ꯇꯨꯖꯨꯡꯕꯒꯤ ꯃꯁꯛ ꯐꯪꯅ ꯇꯨꯔꯥ ꯇꯨꯅ ꯁꯤꯔꯣꯏꯗ꯭ꯔꯥ ꯃꯁꯤꯁꯨ ꯑꯩꯈꯣꯏ ꯈꯟꯐꯝ ꯊꯣꯛꯏ ꯑꯩꯈꯣꯏ ꯏꯁꯥ ꯁꯣꯛꯇ꯭ꯔꯒ ꯂꯣꯏꯔꯦꯅ ꯄꯨꯡꯂꯩ ꯃꯔꯩ ꯊꯣꯛꯄꯗꯨꯁꯨ ꯍꯦꯛ ꯏꯃ ꯌꯥꯕ ꯅꯠꯇꯦꯅꯦ ꯊꯥꯖꯁꯨ ꯇꯨꯃꯤꯟꯅ ꯂꯩꯈ꯭ꯔꯤ ꯁꯥꯐꯕꯗꯨ ꯐꯨꯛ ꯍꯧꯒꯠꯂꯒ ꯃꯃꯥꯏꯗꯨ ꯅꯥꯀꯜ ꯑꯃꯗ ꯑꯣꯟꯊꯣꯛꯂꯦ ꯍꯥꯏꯔꯒ ꯃꯥꯌꯣꯝꯕꯤ ꯑꯩꯒꯤ ꯏꯈꯨꯜ ꯈꯨꯟꯖꯥ ꯇꯨꯝꯅ ꯑꯩꯅ ꯀꯟꯕ ꯉꯝꯍꯧꯗꯨꯅ ꯁꯤꯈꯤꯕ ꯇꯥꯔꯕꯁꯨ ꯌꯥꯏ ꯇꯝꯕꯗꯨꯅ ꯁꯣꯛꯍꯜꯂꯔꯒꯗꯕ ꯑꯇꯣꯞꯄ ꯃꯤꯑꯣꯏ ꯑꯃꯗꯤ ꯈꯨꯟꯖꯥꯁꯤꯡ ꯈꯨꯜ ꯑꯃꯗꯤ ꯑꯩꯅ ꯀꯟꯕ ꯄꯥꯝꯃꯤ ꯃꯤꯑꯣꯏꯕꯒꯤ ꯃꯤꯅꯨꯡꯁꯤ ꯍꯥꯏꯕꯁꯤꯃꯨꯛ ꯑꯇꯣꯞꯄ ꯖꯤꯕ ꯄꯥꯟꯕꯗ ꯂꯩꯇ꯭ꯔꯕꯅꯤ ꯑꯩꯁꯨ ꯃꯤꯑꯣꯏꯕ ꯑꯃ ꯑꯣꯏꯕꯅꯤꯅ ꯑꯇꯣꯞꯄ ꯃꯤꯑꯣꯏꯕ ꯑꯃꯠꯇ ꯁꯣꯛꯍꯟꯅꯤꯡꯗꯕꯒꯤ ꯏꯊꯤꯜ ꯑꯗꯨꯗꯤ ꯏꯁꯥꯗ ꯑꯗꯨꯃꯛ ꯐꯥꯎꯔꯤ ꯃꯥꯌꯣꯝꯕꯤꯅ ꯁꯥꯐꯕꯒꯤ ꯃꯔꯦꯡ ꯕꯥꯜ ꯑꯗꯨꯗ ꯄꯥꯏꯅ ꯁꯥꯐꯕ ꯅꯪꯅ ꯍꯥꯏꯔꯤꯕꯗꯨꯁꯨ ꯑꯩ ꯌꯥꯅꯤꯡꯉꯤ ꯇꯧꯕꯇꯕꯨ ꯑꯩꯈꯣꯏꯅ ꯀꯩꯗꯧꯅꯨꯡꯗ ꯌꯥꯏ ꯇꯝꯕꯗꯨꯕꯨ ꯄꯨꯛꯅꯤꯡ ꯑꯁꯤꯗꯗꯤ ꯁꯤꯡꯅꯔꯣꯏꯗꯕꯅꯤ ꯑꯩꯅ ꯁꯤꯡꯅꯕꯅ ꯃꯈꯜ ꯑꯃꯅꯤ ꯅꯪꯅ ꯁꯤꯡꯅꯔꯤꯕꯗꯨꯅ ꯃꯈꯜ ꯑꯃꯅꯤ ꯑꯩꯅ ꯌꯥꯏ ꯇꯝꯕ ꯁꯤꯡꯅꯔꯤꯕꯁꯤꯅ ꯑꯩꯒꯤ ꯏꯁꯥꯒꯣꯜ ꯍꯥꯠꯈꯤꯕꯒꯤꯗꯃꯛꯇꯅꯤ ꯑꯗꯨꯒ ꯅꯪꯒꯤ ꯅꯈꯣꯜ ꯄꯨꯝꯅꯃꯛ ꯃꯍꯥꯛꯀꯤ ꯃꯈꯨꯠꯇ ꯇꯨꯝꯅ ꯁꯤꯈꯤꯕꯒꯤꯗꯃꯛꯇꯅꯤ ꯑꯅꯤꯁꯦ ꯆꯥꯡ ꯈꯜ ꯑꯣꯟꯅꯕꯗ ꯅꯪꯒꯤ ꯑꯗꯨꯅ ꯍꯦꯟꯅ ꯂꯨꯝꯃꯤ ꯃꯗꯨꯅ ꯑꯩꯁꯨ ꯌꯥꯏ ꯇꯝꯕꯨ ꯁꯤꯡꯅꯕꯒꯤ ꯋꯥꯈꯜ ꯑꯁꯤ ꯀꯣꯛꯊꯣꯛ ꯆꯥꯝꯊꯣꯛꯂꯒꯤ ꯃꯇꯥꯡ ꯃꯇꯝ ꯆꯥꯕꯗ ꯃꯍꯥꯛꯄꯨ ꯍꯥꯠꯄ ꯈꯨꯗꯨꯝ ꯆꯟꯕ ꯍꯥꯏꯕꯗꯨꯃꯗꯤ ꯃꯄꯨ ꯃꯍꯥꯛꯅ ꯁꯤꯟꯕꯤꯔꯛꯀꯗꯕꯅꯤ ꯑꯗꯨꯕꯨ ꯌꯥꯝꯅ ꯍꯛꯆꯟꯅ ꯃꯍꯥꯛꯄꯨ ꯌꯦꯡꯅꯕ ꯑꯃꯒꯨꯝꯅ ꯁꯤꯡꯅꯕꯁꯤꯗꯤ ꯑꯩꯈꯣꯏꯒꯤ ꯏꯁꯥꯗꯒꯤ ꯀꯣꯛꯍꯟꯕꯅ ꯐꯒꯅꯤ ꯍꯥꯏꯗꯅ ꯈꯜꯂꯤ ꯁꯥꯐꯕꯅ ꯃꯥꯌꯣꯝꯕꯤ ꯅꯪꯅ ꯍꯥꯏꯔꯤꯕꯗꯨ ꯌꯥꯝꯅ ꯆꯨꯝꯃꯤ ꯁꯤꯡꯅꯔꯕꯗꯤ ꯂꯦꯝꯅ ꯇꯣꯛꯇꯕ ꯌꯥꯏ ꯇꯝꯕꯅꯤ ꯍꯥꯏꯕ ꯈꯪꯉꯤ ꯑꯗꯨꯕꯨ ꯃꯥꯌꯣꯝꯕꯤ ꯄꯥꯟꯗꯝ ꯑꯃ ꯊꯝꯗ꯭ꯔꯕꯗꯤ ꯀꯅꯥꯒꯨꯝꯕ ꯃꯤꯑꯣꯏ ꯑꯃꯠꯇꯅ ꯀꯩꯗꯧꯅꯨꯡꯗ ꯃꯥꯏ ꯄꯥꯛꯂꯣꯏ ꯃꯥꯏꯊꯤꯕꯒꯤ ꯃꯁꯛ ꯑꯣꯏꯔꯛꯀꯅꯤ ꯍꯥꯏꯕꯁꯤꯗꯤ ꯅꯍꯥꯛꯅꯁꯨ ꯇꯥꯔꯕ ꯅꯠꯇ꯭ꯔꯥ ꯑꯩꯈꯣꯏꯁꯨ ꯃꯤꯑꯣꯏꯕꯅꯤ ꯑꯩꯈꯣꯏꯒꯤ ꯄꯥꯟꯗꯝ ꯑꯃꯗꯤ ꯊꯝꯐꯝ ꯊꯣꯛꯏ ꯌꯥꯏ ꯇꯝꯕ ꯃꯤꯔꯝꯂꯦꯟ ꯑꯁꯤꯗꯒꯤ ꯃꯔꯨ ꯃꯔꯥ ꯐꯨꯛꯅ ꯃꯥꯡꯍꯟꯈꯤꯕ ꯑꯃꯨꯛ ꯍꯟꯅꯁꯨ ꯃꯈꯥ ꯇꯥꯅ ꯁꯥꯐꯣꯡꯕ ꯌꯥꯗꯅꯕ ꯃꯁꯤꯅꯤ ꯑꯩꯒꯤ ꯄꯥꯟꯗꯝꯗꯤ ꯃꯍꯥꯛꯄꯨ ꯁꯤꯡꯅꯗꯕꯗꯨꯅ ꯇꯨꯡꯑꯣꯏꯅꯈ꯭ꯔꯦ ꯍꯥꯏꯔꯒ ꯃꯥꯌꯣꯝꯕꯤꯁꯨ ꯁꯥꯐꯕꯅ ꯍꯥꯏꯔꯤꯕꯗꯨ ꯌꯥꯔꯝ ꯅꯨꯡꯊꯤꯜꯒꯤ ꯅꯨꯡꯁꯥ ꯍꯥꯏꯊꯔꯛꯄ ꯃꯇꯝ ꯑꯁꯤꯗ ꯅꯥꯀꯜ ꯑꯃꯔꯣꯝꯗꯅ ꯑꯃꯨꯛ ꯀꯝꯗꯧꯔꯤꯕ ꯃꯅꯤꯗꯣ ꯑꯁꯨꯝ ꯃꯈꯣꯏꯅ ꯂꯩꯔꯤꯕ ꯄꯨꯡꯂꯩ ꯃꯔꯩꯕꯗꯨꯅ ꯑꯣꯏꯊꯣꯛꯂꯔꯣꯏ ꯍꯥꯏꯗꯅ ꯈꯟꯕꯗꯒꯤ ꯉꯁꯤ ꯅꯨꯃꯤꯗꯥꯡ ꯋꯥꯏꯔꯝ ꯃꯇꯝ ꯌꯧꯁꯤꯜꯂꯛꯇ꯭ꯔꯤꯉꯩꯗ ꯃꯈꯣꯏꯒꯤ ꯈꯨꯟꯖꯥꯁꯤꯡ ꯑꯁꯤ ꯄꯨꯅ ꯆꯤꯡꯈꯣꯡ ꯆꯤꯡꯃꯥꯏꯗꯨꯗ ꯂꯩꯔꯝꯕꯗꯒꯤ ꯆꯤꯡꯗꯣꯜ ꯃꯥꯏꯀꯩ ꯇꯝꯅ ꯀꯥꯈꯠꯄ ꯇꯥꯔꯝꯃꯤ ꯉꯥꯏꯍꯥꯛꯀꯤ ꯃꯇꯨꯡꯗ ꯆꯤꯡꯗꯣꯜ ꯑꯗꯨ ꯌꯧꯔꯅꯤ ꯃꯐꯝ ꯆꯥꯕꯗ ꯃꯈꯣꯏꯅ ꯀꯨꯡꯀꯨꯠ ꯆꯥꯎꯅ ꯆꯤꯡꯗꯣꯜ ꯑꯁꯤꯗ ꯍꯨꯠꯂꯤ ꯃꯔꯝꯗꯤ ꯀꯨꯡꯀꯨꯠ ꯃꯈꯥꯗꯨꯗ ꯃꯈꯣꯏꯅ ꯃꯩꯔꯥ ꯊꯥꯜꯂꯕꯁꯨ ꯃꯩꯕꯨ ꯍꯧꯔꯕꯁꯨ ꯆꯤꯡꯈꯥ ꯁꯣꯝꯗꯒꯤ ꯎꯗꯅꯕꯒꯤꯗꯃꯛꯇꯅꯤ
ꯁꯤꯡꯗꯣꯜ ꯑꯗꯨꯗ ꯍꯦꯛ ꯊꯥꯜꯂꯨꯔꯕꯗꯤ ꯌꯦꯡꯅꯕꯅ ꯎꯗꯨꯅ ꯈꯣꯡꯒꯨꯜ ꯂꯤꯔꯛꯀꯗꯧꯔꯤꯕꯅꯤ ꯃꯗꯨꯕꯨ ꯈꯟꯗꯨꯅ ꯃꯈꯣꯏꯅ ꯀꯣꯡꯀꯣꯠ ꯀꯌꯥ ꯑꯃꯁꯨ ꯍꯨꯠꯄ ꯍꯧꯔꯝꯃꯤ ꯃꯅꯤꯒꯤ ꯃꯁꯥꯗ ꯂꯃꯟ ꯁꯤꯡꯅꯤꯡꯕꯒꯤ ꯃꯈꯣꯏꯒꯤ ꯈꯨꯗꯨꯝ ꯆꯟꯈꯤꯕꯁꯤꯒꯤ ꯄ꯭ꯔꯣꯛ ꯄ꯭ꯔꯣꯛ ꯆꯥꯛꯇꯨꯅꯇ ꯂꯩꯔꯔꯕꯅꯤ ꯑꯗꯨꯕꯨ ꯀꯔꯤꯗꯤ ꯄꯥꯝꯕꯩ ꯂꯩꯔꯤ ꯊꯕꯛ ꯑꯁꯤ ꯍꯥꯊꯨ ꯍꯥꯊꯨꯅ ꯄꯥꯡꯊꯣꯛꯅꯤꯡꯉꯤ ꯍꯥꯏꯗꯅ ꯄꯥꯡꯊꯣꯛꯄ ꯌꯥꯔꯣꯏꯗꯧꯔꯤꯕꯅꯤꯅ ꯇꯞꯅ ꯇꯞꯅ ꯑꯃꯨꯛ ꯍꯥꯟꯅꯒꯤ ꯃꯑꯣꯡꯗ ꯍꯟꯖꯤꯜꯂꯛꯅꯕ ꯅꯤꯄꯥ ꯑꯃ ꯑꯣꯏꯅ ꯃꯁꯥꯅ ꯁꯤꯟꯖꯕ ꯇꯥꯕꯅꯤ ꯃꯇꯝꯗꯤ ꯂꯦꯞꯄ ꯂꯩꯇꯅ ꯆꯠꯈꯤꯕꯅ ꯌꯥꯆꯪꯂꯛꯄ ꯅꯨꯃꯤꯗꯥꯡ ꯋꯥꯏꯔꯝꯒꯤ ꯃꯇꯝꯗꯨ ꯌꯧꯁꯤꯜꯂꯛꯂꯦ ꯌꯥꯆꯪꯂꯛꯄꯒꯤ ꯃꯇꯝ ꯑꯁꯤꯗ ꯃꯅꯤ ꯃꯈꯣꯏꯅ ꯀꯣꯡꯀꯨꯠ ꯆꯥꯎꯅ ꯑꯃ ꯍꯨꯠꯂꯤꯕꯗꯣ ꯃꯄꯨꯡ ꯐꯥꯅ ꯃꯌꯥꯝ ꯍꯧꯍꯧ ꯇꯧꯗꯨꯅ ꯍꯨꯠꯊꯕꯅꯤꯅ ꯂꯣꯏꯔꯛꯂꯦ ꯁꯤꯡꯁꯥꯡ ꯂꯥꯟꯉꯝꯕꯤ ꯅꯨꯄꯤꯖꯥꯁꯤꯡ ꯑꯗꯨꯒ ꯄꯨꯂꯞꯅ ꯃꯐꯝ ꯑꯁꯤꯗ ꯆꯟꯕ ꯈꯔ ꯂꯩꯔꯣ ꯑꯗꯨꯒ ꯆꯟꯗꯕꯁꯤꯡꯅ ꯑꯀꯣꯏꯕꯁꯤꯗ ꯂꯩꯕ ꯇꯥꯕꯅꯤ ꯃꯩꯗꯤ ꯑꯀꯣꯏꯕꯒꯤ ꯃꯊꯛꯇ ꯊꯥꯟꯕ ꯌꯥꯗꯦ ꯀꯣꯡꯀꯨꯠ ꯑꯁꯤꯒꯤ ꯃꯌꯥꯏꯁꯤꯗ ꯊꯥꯟꯒꯗꯕꯅꯤ ꯅꯨꯄꯤ ꯑꯉꯥꯡ ꯃꯁꯥ ꯁꯣꯟꯕ ꯑꯉꯥꯡ ꯅꯨꯄꯤ ꯁꯦꯟꯕꯁꯤꯡꯅ ꯀꯣꯡꯀꯨꯠ ꯑꯁꯤꯒꯤ ꯃꯈꯥꯗ ꯂꯩꯒꯗꯕꯅꯤ ꯃꯊꯛꯇꯅ ꯑꯩꯈꯣꯏꯁꯤꯡꯅ ꯉꯥꯛꯁꯤꯜꯂꯒꯤ ꯑꯗꯨꯕꯨ ꯃꯁꯤꯅ ꯅꯨꯃꯤꯠ ꯈꯔꯅꯤꯒꯤ ꯂꯩꯅꯕꯒꯤꯗꯃꯛꯇꯅꯤ ꯅꯈꯣꯏꯅ ꯃꯐꯝ ꯑꯃ ꯆꯥꯎꯔꯦ ꯍꯥꯏꯔꯕ ꯀꯥꯟꯗ ꯑꯩ ꯃꯐꯝ ꯑꯁꯤ ꯊꯥꯗꯣꯛꯇꯨꯅ ꯑꯩꯒꯤ ꯏꯇꯦꯡ ꯄꯥꯡꯕꯤꯅꯕꯒꯤꯗꯃꯛꯇ ꯑꯇꯣꯞꯄ ꯈꯨꯜꯁꯤꯡꯗ ꯆꯪꯗꯨꯅ ꯃꯇꯦꯡ ꯅꯤꯔꯨꯗꯕ ꯌꯥꯔꯣꯏꯗꯧꯔꯤ ꯆꯤꯡꯁꯥꯡ ꯂꯥꯟꯉꯝꯕꯤꯅ ꯅꯤꯄꯥ ꯅꯪꯅ ꯍꯥꯏꯔꯤꯕꯗꯨ ꯍꯥꯊꯨ ꯍꯥꯊꯨꯃꯜꯂꯤ ꯑꯃꯨꯛꯇ ꯉꯥꯏꯈꯣ ꯅꯪꯅ ꯀꯔꯤꯒꯨꯝꯕ ꯑꯇꯣꯞꯄ ꯈꯨꯜꯁꯤꯡꯗꯒꯤ ꯃꯇꯦꯡ ꯅꯤꯔꯨꯒꯅꯤ ꯍꯥꯏꯔꯤꯕꯗꯣ ꯌꯦꯡꯉꯨ ꯑꯩꯈꯣꯏꯒꯤ ꯃꯥꯏꯀꯩ ꯇꯝꯅ ꯂꯟꯗꯥꯔꯛꯂꯤꯕ ꯆꯤꯡꯅꯨꯡ ꯃꯅꯨꯡꯒꯤ ꯃꯊꯣꯡ ꯃꯔꯝ ꯈꯪꯗꯕ ꯈꯨꯜꯂꯥꯛꯄꯗꯨꯁꯨ ꯑꯇꯣꯞꯄ ꯈꯨꯜ 10ꯃꯨꯛꯀꯤ ꯂꯥꯟꯃꯤꯁꯤꯡ ꯃꯇꯦꯡ ꯅꯤꯔꯤꯕꯅꯤ ꯃꯍꯥꯛꯅ ꯃꯇꯦꯡ ꯅꯤꯗꯨꯅ ꯂꯩꯔꯤꯕ ꯈꯨꯜꯁꯤꯡ ꯑꯗꯨꯒꯤ ꯃꯅꯨꯡꯗ ꯀꯔꯤꯒꯨꯝꯕ ꯁꯣꯏꯗꯅ ꯃꯄꯥ ꯆꯥꯟꯅꯗꯅ ꯅꯪꯅ ꯆꯪꯁꯤꯟꯗꯨꯅ ꯃꯇꯦꯡ ꯅꯤꯔꯨꯔꯕꯗꯤ ꯅꯪꯕꯨ ꯅꯁꯥꯒꯤ ꯃꯪꯗ ꯈꯣꯡꯅ ꯊꯣꯡꯅ ꯊꯤꯖꯕ ꯑꯣꯏꯊꯣꯛꯂꯣꯏꯗ꯭ꯔꯣ ꯅꯤꯄꯥ ꯃꯅꯤꯅ ꯅꯪꯅ ꯍꯥꯏꯔꯤꯕꯗꯨꯁꯨ ꯆꯨꯝꯃꯤ ꯅꯨꯄꯤ ꯑꯗꯨꯕꯨ ꯆꯤꯡꯅꯨꯡ ꯃꯅꯨꯡꯒꯤ ꯍꯤꯡꯁꯥꯕꯒꯨꯝꯂꯕ ꯈꯨꯜꯂꯥꯛꯄꯁꯤꯅ ꯃꯇꯦꯡ ꯅꯤꯔꯝꯒꯗꯧꯔꯤꯕꯁꯤ ꯑꯩꯅ ꯅꯤꯒꯤ ꯈꯜꯂꯤꯕꯁꯤꯗꯗꯤ ꯑꯣꯏꯔꯝꯂꯣꯏ ꯃꯈꯣꯏꯒꯨꯝꯅ ꯆꯤꯡꯅꯨꯡ ꯃꯅꯨꯡꯗ ꯄꯨꯡꯂꯩ ꯃꯔꯩꯕ ꯀꯥꯡꯂꯨꯞ ꯉꯥꯛꯇꯅꯤ ꯃꯍꯥꯛꯅ ꯃꯇꯦꯡ ꯅꯤꯔꯒ ꯂꯥꯛꯂꯤꯕꯁꯤ ꯃꯤ ꯃꯔꯛ ꯁꯥ ꯃꯔꯛ ꯍꯥꯏꯒꯗ꯭ꯔꯥ ꯑꯗꯨꯅ ꯑꯩꯈꯣꯏꯅ ꯃꯇꯦꯡ ꯅꯤꯒꯗꯧꯔꯤꯕꯁꯤꯅ ꯃꯆꯥ ꯃꯆꯨ ꯇꯥꯅ ꯈꯨꯜ ꯑꯃ ꯑꯣꯏꯅ ꯈꯨꯟꯗꯥꯕ ꯈꯨꯜꯂꯥꯛꯄꯁꯤꯡꯗꯒꯤ ꯆꯤꯡꯗꯣꯜ ꯑꯁꯤꯗꯒꯤ ꯌꯦꯡꯊꯔꯛꯄꯗꯁꯨ ꯎꯔꯤꯕꯁꯤ ꯌꯦꯡꯉꯨ ꯑꯔꯥꯞ ꯑꯔꯥꯞꯄꯗ ꯃꯩꯉꯥꯜ ꯐꯪꯂꯤꯕꯁꯤ ꯃꯩꯈꯨ ꯅꯣꯡꯃꯗꯨ ꯑꯇꯤꯌꯥꯊꯛꯇ ꯋꯥꯡꯅ ꯋꯥꯡꯅ ꯀꯥꯈꯠꯂꯛꯂꯤꯕꯁꯤ ꯃꯁꯤ ꯃꯤ ꯇꯥꯕ ꯈꯨꯜ ꯉꯥꯛꯇꯅꯤ ꯃꯃꯥꯡꯒꯤ ꯃꯇꯝꯗ ꯃꯥꯏꯀꯩ ꯑꯁꯣꯝꯗ ꯑꯩꯈꯣꯏꯅ ꯂꯥꯛꯇꯕꯗꯒꯤ ꯎꯈꯤꯗꯕ ꯈꯪꯗꯕꯒꯤ ꯋꯥꯅꯤ ꯑꯗꯨꯅ ꯃꯈꯣꯏ ꯈꯨꯜꯁꯤꯡ ꯑꯁꯤꯗ ꯑꯩꯅ ꯏꯅꯥꯏꯔꯣꯏ ꯑꯃꯅꯤꯒ ꯂꯣꯏꯅꯗꯨꯅ ꯆꯠꯂꯒ ꯏꯅꯥꯏꯔꯣꯏ ꯑꯅꯝꯕꯅ ꯅꯈꯣꯏꯒꯤ ꯑꯀꯣꯏꯕꯗ ꯉꯥꯛ ꯁꯦꯜꯂꯝꯂꯒ ꯑꯩꯈꯣꯏꯅ ꯃꯇꯦꯡ ꯅꯤꯔꯨꯗꯕ ꯌꯥꯔꯣꯏꯗꯧꯔꯤ ꯑꯗꯨꯕꯨ ꯅꯤꯄꯥ ꯅꯪꯒꯤ ꯁꯛ ꯃꯥꯏ ꯍꯦꯛ ꯐꯣꯡꯅ ꯆꯠꯄꯗꯨꯗꯤ ꯍꯦꯛ ꯅꯨꯡꯉꯥꯏꯔꯣꯏꯗ ꯅꯤꯄꯥ ꯇꯝꯕ ꯉꯝꯕ ꯅꯠꯇꯦ ꯏꯁꯥꯒꯤ ꯁꯛ ꯂꯣꯠꯂꯒꯅꯤ ꯆꯪꯒꯗꯧꯔꯤꯕꯁꯤ ꯅꯨꯄꯤ ꯏꯁꯥꯒꯤ ꯁꯛ ꯐꯣꯡꯅ ꯆꯪꯂꯨꯕ ꯌꯥꯕ ꯅꯠꯇꯦ ꯑꯗꯨꯅ ꯅꯪꯁꯨ ꯅꯨꯄꯤ ꯊꯣꯛꯅ ꯅꯅꯥꯏꯔꯣꯏꯕꯁꯤꯡ ꯑꯁꯤꯕꯨ ꯈꯨꯜꯒꯤ ꯈꯨꯟꯖꯥ ꯄꯨꯝꯅꯃꯛꯁꯤꯕꯨ ꯅꯆꯥ ꯁꯛꯅ ꯅꯍꯥꯛꯅ ꯉꯥꯛꯄꯤ ꯁꯦꯟꯕꯤꯗꯅ ꯌꯣꯛꯇꯨꯅ ꯂꯩꯒꯗꯕꯅꯤ ꯐꯒꯅꯤ ꯅꯤꯄꯥ ꯑꯗꯨꯒꯤꯗꯤ ꯀꯔꯤꯁꯨ ꯅꯥꯆꯨꯡꯒꯅꯨ ꯑꯩꯅ ꯐꯅꯕ ꯂꯣꯏꯅ ꯁꯤꯜ ꯂꯥꯡꯒꯅꯤ ꯑꯗꯨꯕꯨ ꯇꯧꯒꯗꯕ ꯅꯤꯄꯥ ꯌꯥꯝꯅ ꯀꯨꯏꯅ ꯃꯇꯝ ꯁꯥꯡꯅ ꯂꯧꯕꯗꯤ ꯌꯥꯔꯣꯏꯗꯧꯔꯤ ꯑꯩꯅ ꯁꯨꯝ ꯌꯦꯡꯖꯕꯗ ꯑꯩꯅ ꯁꯨꯝ ꯈꯪꯖꯕꯗ ꯑꯩꯈꯣꯏꯒꯤ ꯈꯨꯜꯕꯨ ꯈꯨꯗꯨꯝ ꯆꯟꯗꯨꯅ ꯂꯩꯍꯧꯔꯤꯕ ꯈꯨꯜꯂꯥꯛꯄꯗꯨꯅ ꯁꯨꯡꯁꯣꯏ ꯁꯣꯏꯗꯅ ꯐꯪꯗ꯭ꯔꯤ ꯐꯥꯎꯕ ꯃꯥꯏꯀꯩ ꯑꯃꯗ ꯑꯃ ꯁꯤꯟꯕ ꯊꯨꯡꯅ ꯑꯩꯈꯣꯏꯕꯨ ꯈꯣꯡꯒꯨꯜ ꯂꯤꯔꯛꯀꯅꯤ ꯃꯗꯨꯒꯤꯗꯃꯛꯇꯗꯤ ꯀꯔꯤꯁꯨ ꯈꯟꯒꯅꯨ ꯑꯩꯈꯣꯏꯅ ꯑꯊꯨꯕ ꯃꯇꯝꯗ ꯊꯕꯛ ꯑꯁꯤ ꯄꯥꯏꯈꯠꯅꯕ ꯍꯣꯠꯅꯒꯅꯤ ꯅꯨꯄꯤ ꯅꯈꯣꯏꯅ ꯉꯁꯤ ꯑꯍꯤꯡꯁꯤ ꯃꯈꯥ ꯑꯁꯤꯗ ꯇꯨꯝꯂꯨ ꯃꯄꯥꯡꯒꯜ ꯀꯟꯕꯁꯤꯡꯅ ꯃꯊꯛꯇ ꯇꯨꯝꯍꯜꯂꯕꯁꯨ ꯑꯗꯨꯕꯨ ꯅꯤꯄꯥ ꯑꯩꯈꯣꯏ ꯀꯌꯥꯅ ꯄꯥꯛꯂꯕ ꯆꯤꯡꯗꯣꯜ ꯑꯁꯤꯒꯤ ꯃꯐꯝ ꯈꯨꯗꯤꯡꯃꯛꯇ ꯀꯣꯝ ꯆꯥꯎꯅ ꯍꯨꯠꯄ ꯇꯥꯕꯅꯤ ꯃꯃꯥꯡꯒꯤ ꯃꯇꯝꯗ ꯆꯤꯡꯊꯛ ꯑꯁꯤꯗ ꯈꯨꯟꯇꯦꯛ ꯈꯨꯜꯒ ꯇꯥꯔꯝꯂꯕꯁꯨ ꯍꯧꯖꯤꯛꯇꯤ ꯄꯨꯡꯀꯣꯛ ꯀꯣꯛꯂꯤ ꯈꯨꯜ ꯑꯃ ꯇꯥꯔꯝꯃꯦ ꯍꯥꯏꯕꯒꯤ ꯂꯩꯇꯦꯝ ꯃꯥꯟꯅꯕ ꯆꯤꯡꯗꯣꯜ ꯑꯁꯤ ꯂꯩꯕ ꯅꯠꯇꯅ ꯑꯇꯣꯞꯄ ꯑꯃꯠꯇ ꯌꯦꯡꯅꯤꯡꯉꯥꯏ ꯎꯅꯤꯡꯉꯥꯏ ꯂꯩꯇꯦ ꯁꯨꯝꯅ ꯃꯈꯣꯏ ꯃꯇꯩ ꯃꯅꯥꯎꯗ ꯋꯥ ꯑꯀꯨꯞꯄ ꯀꯌꯥꯁꯨ ꯈꯟꯅ ꯅꯩꯅꯔꯝꯃꯤ ꯃꯈꯣꯏꯅꯗꯤ ꯀꯥꯔꯣꯡ ꯀꯩꯔꯦꯜ ꯀꯩꯆꯥꯎ ꯑꯣꯜꯂꯤꯕꯗꯨꯒꯤ ꯃꯇꯦꯡ ꯌꯥꯝꯅ ꯄꯥꯡꯕꯅꯤ ꯑꯗꯨ ꯃꯤꯔꯣꯜ ꯉꯥꯡꯅꯕ ꯌꯥꯗꯕ ꯃꯤꯔꯣꯜ ꯂꯣꯟꯗꯕ ꯑꯉꯥꯎꯕꯤ ꯑꯗꯨꯅꯒ ꯂꯤꯁꯤꯡꯂꯒ ꯂꯩꯕ ꯑꯃꯗꯤ ꯀꯩꯔꯦꯜ ꯀꯩꯆꯥꯎꯗꯨꯁꯨ ꯃꯤꯔꯣꯜ ꯈꯪꯕ ꯅꯠꯇꯕꯅꯤꯅ ꯃꯗꯨꯒ ꯊꯣꯏꯅ ꯃꯈꯣꯏꯅ ꯅꯛꯁꯤꯟꯅꯕ ꯄꯥꯝꯈꯤꯗ꯭ꯔꯦ ꯀꯩꯔꯦꯜ ꯀꯩꯆꯥꯎꯗꯨꯁꯨ ꯅꯨꯡꯇꯤ ꯅꯨꯃꯤꯠꯆꯥꯒꯤ ꯑꯣꯏꯅ ꯑꯗꯨꯝ ꯆꯠꯇꯅ ꯄꯨꯔꯦꯜ ꯈꯨꯜꯕꯨ ꯈꯨꯗꯨꯝ ꯆꯜꯍꯧꯔꯤꯕ ꯃꯤꯑꯣꯏꯁꯤꯡ ꯑꯗꯨꯗꯒꯤ ꯑꯃ ꯊꯠ ꯑꯅꯤ ꯊꯠ ꯇꯧꯔꯒ ꯃꯍꯥꯛꯀꯤ ꯄꯨꯛꯆꯥꯛ ꯇꯥꯜꯂꯤ ꯉꯁꯤꯁꯨ ꯑꯗꯨꯃꯉꯥꯏ ꯑꯗꯨꯃꯛ ꯀꯩꯔꯦꯜ ꯀꯩꯆꯥꯎꯗꯨꯅ ꯇꯧꯔꯤ ꯃꯈꯣꯏ ꯈꯨꯜꯒꯤ ꯈꯨꯜꯂꯥꯛꯄꯗꯨꯅ ꯀꯩ ꯑꯁꯤ ꯐꯥꯅꯕꯒꯤꯗꯃꯛꯇ ꯀꯌꯥꯔꯛ ꯂꯥꯡ ꯊꯥꯛꯂꯕꯁꯨ ꯇꯤꯃꯦꯟ ꯇꯥꯅ ꯀꯥꯞꯂꯕꯁꯨ ꯀꯩ ꯑꯁꯤꯗꯗꯤ ꯃꯅꯥ ꯃꯊꯨꯟꯗ ꯐꯥꯎꯕ ꯍꯥꯞꯇꯦ ꯈꯖꯤꯛꯇ ꯐꯥꯎꯕ ꯆꯪꯕ ꯀꯧꯕ ꯂꯩꯔꯝꯗꯦ ꯅꯨꯃꯤꯗꯥꯡꯒꯤ ꯃꯇꯝ ꯌꯧꯁꯤꯜꯂꯛꯂꯕꯗ ꯍꯥꯏꯕꯒ ꯇꯧꯕꯒ
nipi angang sen masa son basingna ko manung aduda lairi hairaga ko madugi mayaida mai khara piktam na hogale aduga makhoina akoi bada laina mai adu yai chingdol oibani nungsit aing baka yasu sili ashomna mani amadi mahaki manairoi singa singdol adugi mafam amada laiba adu kanna tawriban haibaga tawbaga ngasi swa so mai kai tamna kaigel kai jawdu tanarak phoina singnung manungi phula padugi manairoi kunmuk yok silaklam manayo emana hai ha lanisha agi singdol asida karigumba maingal gumba khasi udabrani amana mu hairi hoi kada digi maingal no hai singwang ma shomdagi singdol asida khajik mami tarak po oing mani na ma pungkhan na khanjali natida masi mai hogai pa mali ni akutwa fam madagi singdol asige kada digi mai hoga toribano hai singdol asi bukana bo lagi setana ngang ba yare dana pungang ngang nuko ai koi singdol asi daga kakhan naga ipangal ga lohen butu ngamlaroi yeng da yada ba kabak yeng me gloi phangsu phangrui dauda shaur ba kairel kai jauduna makhoi gi misang da lai bana tinena hani ai koi na dau dawro badagi ai koi na timin ta ga pai ra ma ki mai kai usi thoi da ba dawro badi ai koi bu on silak bani ni sa ga ya hai ba sidi misang nei banati pik ni ai di loin rak pa miwo yama oi ba tar ga di minung si adu pokani natra badi ba koi da misang nei ti aduna sungsoi soidana makoina purial khulgi mioi singadu uram labasu sagani mang udabagi na troi khoina lairi bam fumadu da lakna mang ai khoi bisari basik kana de makoi thibagi mahuta kaira kai jaudu gi khongul lisi amana amal launa dana ngangna dana kayo do ina thise kayo do ne thisi haina ngang saura ba kairo kai jaudu di lanmi mioi ani hom maya dana amuki khusiga sikga purak le khairiga umanga du da chop segai dana sari mana sari badu yengna pukau khulak pi angau bi no di mathamoi piena no mathamoi piena yeng sari ikheng nai mu ta na mi bu sheshe tra saba sinama ki kuma yama oina harau mathoi karami pukau khulak pi angau bi panakana thira basu kayal ka jaudu na lai haibagi samil pi bo oina ngarang pada lak iba makhoi singa do maril ga yaudu bagi oiri ba jala ki khangna purial khulgi mai kai tamna mu loina sena kai matamani matunga masigi khongul liba yabana te ining thongno khongul liwo haira basu mate ama sasinaraga matam khara phamaga lairi hairaga amu khulda hanjan manatrabadi hauji mahaki makhol kidra hayna loina mak sena kai ngasai singdol adudagi lummaga yeng tharak liba mainam pairaga lak liba singadu uriba mani aduna di loina makhangli handi han khredana makhoi gi sima sijo khongul liba lak tan sarabadi hayeng singdol asida yaukselak pasu yana lairi maditi oitu oida singdol asi matak tamna makhoi ka khalak labadi ai khoina landa awadi irai laina thoklagani kanadi inaisa ayam tawre ining thaw inai sak yam tawi khulak ba komja homa ka suloi masida ni piangang kharaga su changani aduga atopa komja homa ga su tawba hauserab masigi komja osidi ani asidagi hena yamna sawgani masida ni pi kharaga ni pai khoi mayam ga leiba changani phari aduna tawrasi nong ai nong sitka lagla basu masina di yamna saphakaduriba adu bukai dongda ai khoi lai haiba se saminal khasika phau khangan kiba yabana teko phagani khulak ba haidana hainari tamasida khangodana somna garong ado mioi ani homado mokpina chathokle haira matungda masalo gre haina thagel thanglabi gupta jara haidana kanana hongnaruba naidana taibang mioi bigi sawong saban on thokri nipa magi sawong saban on thorakpaduda angawi pukau khulagbedo ngakpuna mami lokthok yenglaga lei garong ado taibang makholda lakle hojikti mak mioi bigi lango langdai ga olakpasida masari mafia mati yaudri mamang ni pi makok maru ipa pha mam lepa ga leiram badu nang kana no haiduna mahak ni pi si ba koi tan lai ni pi aduna su nangi marup ni haiduna hai madudi ki karong thangam ko to wakhal lakli haina leiram li basi kadai dana ai tamya thial khol gi mai kai tamna setaba yada bani mafama sidi ki tamya thial khol kha shomda chumtin na set laga leigani ain hausik lairi bang famsi tamya thil khol yamna lapna ba oigani makha somla som chatlagi haidan makshu wakhala sida thoglak pado makha somda aduma singsa sibu thadok lamni hairi satchirami anga winu piaduna law khongna le hauri aigi marup haidan karong asi tayong khol tajera su masa sida tarang amadi ichat chatlibani haibadi mayum saning bagi
ꯀꯔꯤꯒꯨꯝꯕ ꯑꯉꯥꯡ ꯅꯨꯡꯁꯤꯠ ꯑꯃ ꯂꯩꯕꯒꯨꯝꯅ ꯃꯐꯤ ꯊꯣꯡꯗ꯭ꯔꯕꯁꯨ ꯃꯍꯥꯛꯅ ꯂꯩꯔꯤꯕꯁꯤ ꯀꯗꯥꯏꯋꯥꯏꯗꯅꯣ ꯈꯪꯖꯗ꯭ꯔꯕꯁꯨ ꯈꯥ ꯃꯥꯏꯀꯩ ꯇꯝꯅ ꯈꯥꯗ ꯆꯠꯀꯗꯕꯅꯤ ꯍꯥꯏꯗꯨꯅ ꯁꯨꯝꯇꯤꯡꯅ ꯑꯗꯨꯃꯛ ꯆꯠꯈ꯭ꯔꯦ ꯃꯥꯏꯀꯩ ꯑꯁꯣꯝꯗꯅ ꯀꯝꯗꯧꯔꯤ ꯅꯨꯃꯤꯗꯥꯡꯒꯤ ꯃꯇꯝ ꯑꯁꯤ ꯐꯥꯎꯕ ꯂꯥꯏ ꯄꯔꯤ ꯑꯃꯗꯤ ꯃꯅꯥꯏꯔꯣꯏ ꯑꯍꯨꯝ ꯑꯗꯨ ꯁꯅꯥ ꯀꯣꯅꯨꯡ ꯑꯁꯤꯗꯒꯤ ꯆꯥꯅꯕ ꯃꯆꯦꯠ ꯑꯃ ꯐꯥꯎꯕ ꯄꯤꯕꯤꯔꯛꯂꯝꯗꯦ ꯁꯅꯥ ꯀꯣꯅꯨꯡ ꯑꯁꯤꯒꯤ ꯃꯁꯤ ꯑꯃ ꯑꯩꯈꯣꯏ ꯑꯍꯨꯝ ꯑꯗꯨꯒ ꯂꯥꯏ ꯄꯔꯤꯒ ꯂꯩ ꯂꯥꯏ ꯄꯔꯤꯅ ꯏꯅꯥꯏꯔꯣꯏ ꯁꯥ ꯀꯔꯤꯁꯨ ꯈꯟꯒꯅꯨ ꯑꯩ ꯇꯧꯕꯤꯌꯦ ꯄꯔꯞ ꯃꯍꯥꯛꯅ ꯑꯉꯝ ꯑꯊꯧꯁꯤꯡ ꯑꯗꯨꯒꯤ ꯃꯃꯥꯡꯗ ꯆꯪꯂꯛꯂꯦ ꯍꯥꯏꯔꯒ ꯅꯤꯡꯊꯧ ꯑꯣꯏꯗꯨꯅ ꯀꯧꯔꯤ ꯅꯤꯡꯊꯧ ꯑꯗꯨꯗꯤ ꯁꯅꯥ ꯐꯝꯕꯥꯜ ꯂꯥꯡ ꯑꯗꯨꯗꯁꯨ ꯐꯝꯗ ꯃꯍꯥꯛꯀꯤ ꯅꯤꯡꯊꯧ ꯀꯥꯗ ꯂꯩꯈ꯭ꯔꯕꯅꯤ ꯀꯣꯏꯔꯥꯎ ꯂꯥꯎꯔꯤ ꯃꯍꯩ ꯂꯥꯏ ꯄꯔꯤꯗꯨꯗ ꯑꯉꯛꯄ ꯑꯃꯒ ꯂꯣꯏꯅꯅ ꯌꯦꯡꯉꯤ ꯃꯈꯣꯏ ꯉꯁꯥꯏꯒꯤ ꯃꯑꯣꯡ ꯃꯇꯧ ꯑꯗꯨꯗ ꯂꯥꯏ ꯄꯔꯤꯒꯤ ꯃꯇꯤꯛ ꯃꯌꯥꯏ ꯈꯪꯈ꯭ꯔꯕꯅꯤ ꯑꯗꯨꯅ ꯂꯥꯏ ꯄꯔꯤꯗ ꯅꯣꯛꯅꯕꯁꯨ ꯇꯧꯖꯩ ꯀꯔꯝꯕ ꯂꯩꯕꯥꯛꯀꯤ ꯀꯣꯅꯨꯡꯅꯣ ꯀꯔꯝꯕ ꯂꯩꯕꯥꯛꯀꯤ ꯑꯉꯝ ꯑꯊꯧꯁꯤꯡꯅꯣ ꯃꯤꯊꯨꯡꯂꯦꯟ ꯑꯃ ꯂꯥꯛꯂꯦ ꯍꯥꯏꯔꯕꯗꯤ ꯈꯖꯤꯛꯇ ꯎꯠꯇꯕꯗꯁꯨ ꯅꯠꯇꯅ ꯑꯩꯈꯣꯏꯅ ꯆꯥꯅ ꯊꯛꯅꯕ ꯀꯔꯤꯁꯨ ꯉꯁꯥꯏ ꯑꯌꯨꯛꯇꯒꯤ ꯄꯤꯗ꯭ꯔꯤꯕ ꯀꯔꯤꯒꯨꯝꯕ ꯅꯈꯣꯏꯅ ꯑꯩꯅ ꯍꯥꯏꯔꯤꯕ ꯑꯁꯤ ꯇꯥꯕꯤꯗꯕ ꯇꯥꯔꯕꯗꯤ ꯅꯈꯣꯏꯒꯤ ꯅꯤꯡꯊꯧ ꯑꯁꯤꯕꯨ ꯑꯩꯅ ꯀꯔꯤꯒꯨꯝꯕ ꯃꯥꯏꯊꯤꯕ ꯄꯤꯔꯕꯗꯤ ꯅꯈꯣꯏ ꯂꯣꯏꯅꯃꯛ ꯑꯉꯝ ꯑꯊꯧꯁꯤꯡꯁꯨ ꯅꯐꯝꯗꯒꯤ ꯊꯥꯗꯠꯂꯤ ꯍꯥꯏꯔꯒ ꯋꯥꯏ ꯇꯩꯊꯣꯛ ꯇꯩꯁꯤꯟꯒꯤ ꯁꯅꯥ ꯀꯣꯅꯨꯡꯒꯤ ꯃꯤꯅꯥꯏ ꯑꯃ ꯑꯣꯏꯅ ꯊꯝꯒꯅꯤ ꯅꯐꯝ ꯂꯣꯏꯅ ꯊꯥꯗꯠꯀꯅꯤ ꯍꯥꯏꯗꯨꯅ ꯂꯥꯏ ꯄꯔꯤꯗꯣ ꯂꯥꯎ ꯑꯗꯨꯗꯒꯤ ꯂꯥꯏ ꯄꯔꯤꯅ ꯉꯝꯒꯅꯤ ꯍꯥꯏꯗꯨꯅ ꯊꯥꯖꯕ ꯑꯉꯝ ꯑꯊꯧ ꯈꯔ ꯑꯃꯁꯨ ꯌꯥꯎꯔꯤꯕꯅꯤ ꯅꯧꯅ ꯃꯈꯣꯏꯅ ꯄ꯭ꯔꯞ ꯆꯦꯟꯁꯤꯟꯅꯔꯛꯂꯦ ꯍꯥꯏꯔꯒ ꯅꯥꯏꯔꯣꯏ ꯈꯔ ꯑꯃꯗ ꯊꯧꯗꯥꯗꯨꯅ ꯆꯥꯅ ꯊꯛꯅꯕ ꯄꯩꯉꯩ ꯂꯣꯏꯅꯃꯛ ꯄꯨꯊꯣꯛꯍꯜꯂꯛꯂꯤ ꯑꯗꯨꯒ ꯂꯥꯏ ꯄꯔꯤꯕꯨ ꯆꯥꯕꯤꯅꯕ ꯍꯥꯏꯗꯨꯅ ꯃꯈꯣꯏꯅ ꯊꯧꯒꯜꯂꯣꯟ ꯕꯦꯕꯥꯔꯒ ꯎꯠꯂꯛꯂꯝꯃꯤ ꯂꯥꯏ ꯄꯔꯤꯁꯨ ꯄꯨꯛꯅꯤꯡꯗꯗꯤ ꯅꯣꯛꯅꯤꯡꯂꯤꯕꯅꯤ ꯑꯗꯨꯕꯨ ꯁꯥꯎꯁꯤꯟꯅꯕ ꯁꯥꯔꯒ ꯆꯥꯅ ꯊꯛꯅꯕꯁꯤꯡ ꯑꯗꯣ ꯅꯤꯡꯊꯧ ꯐꯝꯕꯥꯜ ꯊꯝꯂꯤꯕꯁꯤꯒꯤ ꯀꯖꯥꯎ ꯃꯌꯥꯏꯁꯤꯗ ꯈꯤꯜꯍꯜꯂꯦ ꯍꯥꯏꯔꯒ ꯃꯅꯥꯏꯔꯣꯏ ꯑꯍꯨꯝ ꯑꯗꯨꯒ ꯂꯣꯏꯅꯅ ꯀꯤꯠ ꯅꯝꯅ ꯆꯥꯔꯝꯃꯤ ꯃꯅꯥꯏꯔꯣꯏ ꯑꯍꯨꯝ ꯑꯗꯨꯅꯁꯨ ꯅꯤꯡꯊꯧ ꯂꯥꯏ ꯄꯔꯤ ꯑꯁꯤꯒꯤ ꯏꯪꯒꯤꯠ ꯇꯧꯅꯔꯤꯕꯅꯤ ꯈꯪꯕ꯭ꯔꯗꯣ ꯑꯩꯅ ꯀꯗꯥꯏ ꯐꯥꯎ ꯉꯝꯒꯦ ꯍꯥꯏꯕꯗꯣ ꯍꯥꯏꯗꯅ ꯑꯁꯣꯝ ꯃꯄꯥꯝ ꯃꯔꯤ ꯄꯥꯟꯕ ꯅꯤꯡꯊꯧ ꯑꯗꯨꯗꯤ ꯏꯆꯝ ꯆꯝꯕ ꯅꯤꯡꯊꯧ ꯑꯃꯗꯤ ꯅꯠꯇꯦ ꯃꯍꯥꯛ ꯃꯁꯥꯗꯨ ꯈꯔ ꯀꯟꯈꯠꯂꯕꯁꯨ ꯃꯈ꯭ꯌꯥ ꯆꯤꯛꯂꯤ ꯍꯌꯦꯡꯒꯤ ꯅꯨꯃꯤꯠꯇꯗꯤ ꯂꯥꯏ ꯄꯔꯤꯁꯤꯕꯨ ꯃꯍꯥꯛꯅ ꯁꯨꯛꯇꯦꯛ ꯅꯥꯇꯦꯛ ꯃꯁꯥ ꯑꯁꯤ ꯄꯨꯡꯁꯦ ꯁꯦꯒꯥꯏ ꯄꯨꯡꯊꯠ ꯊꯗꯠꯅ ꯂꯣꯏꯁꯤꯜꯂꯒꯦ ꯍꯥꯏꯕꯗꯨ ꯈꯟꯈ꯭ꯔꯦ ꯂꯪꯇ꯭ꯔꯤꯛ ꯂꯪꯂꯕ ꯄꯥꯇ꯭ꯔ ꯑꯃꯗ ꯃꯅꯥꯏꯔꯣꯏ ꯑꯃꯅ ꯁꯅꯥꯒꯤ ꯁꯦꯡꯒꯥꯗ ꯍꯥꯞꯂꯒ ꯄꯨꯁꯤꯜꯂꯛꯂꯤ ꯂꯩꯁꯤꯜꯂꯤꯕ ꯁꯅꯥꯒꯤ ꯃꯈꯨꯝ ꯑꯗꯨ ꯍꯥꯡꯗꯣꯛꯂꯦ ꯍꯥꯏꯔꯒ ꯃꯌꯥꯗ ꯃꯍꯤ ꯑꯗꯨ ꯈꯔ ꯍꯩꯖꯤꯟꯈ꯭ꯔꯦ ꯃꯍꯤ ꯑꯗꯨ ꯂꯨꯄꯥ ꯃꯆꯨꯒꯨꯝꯅ ꯂꯪꯇ꯭ꯔꯤꯛ ꯂꯪꯕꯅꯤ ꯀꯨꯠ ꯍꯥꯏꯗꯨꯅ ꯊꯛꯆꯤꯟꯈ꯭ꯔꯦ ꯃꯗꯨꯗꯒꯤ ꯈꯪꯍꯧꯗꯅ ꯂꯩꯉꯥꯡꯒꯤ ꯆꯥꯕ ꯍꯥꯏꯔꯤꯕ ꯅꯤꯡꯊꯧ ꯑꯁꯤ ꯃꯁꯥ ꯑꯁꯤ ꯖꯔ ꯍꯥꯏꯗꯨꯅ ꯀꯟꯈꯠꯂꯛꯂꯝꯃꯤ ꯃꯍꯥꯛꯀꯤ ꯃꯁꯥꯗ ꯂꯩꯔꯝꯕ ꯆꯩꯅꯥꯀꯣꯜ ꯄꯨꯝꯅꯃꯛ ꯀꯣꯛꯈ꯭ꯔꯦ ꯃꯥꯒꯤ ꯅꯤꯡꯊꯧ ꯀꯥꯗꯨꯗ ꯃꯈꯨꯠ ꯃꯔꯤꯗꯨ ꯐꯟꯀꯠꯂꯦ ꯍꯥꯏꯔꯒ ꯍꯧꯅ ꯂꯥꯎꯅ ꯅꯣꯛꯂꯤ ꯍꯌꯦꯡꯗꯤ ꯁꯛꯈꯪꯗꯕ ꯂꯥꯛꯂꯤꯕ ꯅꯤꯡꯊꯧ ꯑꯁꯤ ꯍꯥꯠꯂꯒꯦ ꯃꯍꯥꯛꯀꯤ ꯏꯖꯠ ꯉꯥꯛꯂꯒꯦ ꯍꯥꯏꯗꯨꯅ ꯆꯞ ꯌꯨꯡꯅ ꯈꯟꯈ꯭ꯔꯦ ꯂꯥꯏ ꯄꯔꯤ ꯀꯔꯤꯕꯨ ꯊꯣꯛꯀꯗꯧꯔꯤꯕ ꯀꯔꯤꯕꯨ ꯑꯣꯏꯔꯛꯀꯗꯧꯔꯤꯕ ꯍꯥꯏꯕꯗꯨꯗꯤ ꯀꯅꯥꯅꯁꯨ ꯈꯪꯗ꯭ꯔꯤ